ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯏ ꯊꯛꯄ ꯚꯨꯠ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯅꯤꯂꯃꯅꯤꯅ ꯃꯥꯒꯤ ꯌꯨꯝ ꯑꯃ ꯃꯐꯝ ꯑꯃꯗ ꯁꯥꯗꯨꯅ ꯂꯩꯈꯤꯕ, ꯃꯗꯨꯒꯤ ꯌꯨꯝ ꯑꯗꯨꯗ ꯇꯝꯅꯕ, ꯑꯀꯤ ꯑꯈꯪ ꯅꯪꯕ, ꯑꯅꯥ ꯑꯌꯦꯛ ꯅꯪꯕꯗꯒꯤ ꯅꯤꯂꯃꯅꯤꯅ ꯑꯃꯥꯏꯕ ꯑꯃꯗ ꯌꯦꯡꯕꯗ ꯑꯃꯥꯏꯕ ꯑꯗꯨꯅ ꯀꯔꯤꯒꯨꯝꯕ ꯈꯔ ꯍꯥꯏꯒꯦ ꯇꯧꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯑꯁꯨꯝꯅ ꯑꯃꯥꯏꯕ ꯑꯗꯨꯅ ꯌꯦꯡꯂꯒ, "ꯏꯕꯨꯡꯉꯣ, ꯅꯈꯣꯏꯅ ꯍꯧꯖꯤꯛ ꯂꯩꯔꯤꯕ ꯌꯨꯝꯐꯝꯁꯤ ꯌꯥꯝꯅ ꯁꯥꯊꯤꯕ ꯂꯩꯌꯥꯝꯁꯤꯡꯒꯤ ꯄꯨꯟꯐꯝꯅꯤ꯫ ꯃꯐꯝ ꯑꯁꯤꯗ ꯄꯨꯜꯂꯤꯕꯁꯤ ꯃꯪ ꯉꯥꯛꯄ ꯂꯥꯏ, ꯑꯉꯥꯡ ꯆꯥꯕ ꯂꯥꯏ, ꯃꯤꯁꯥ ꯆꯥꯕ ꯂꯥꯏ, ꯈꯣꯡꯕꯥꯟ ꯆꯥꯕ ꯂꯥꯏ, ꯂꯥꯏ ꯃꯈꯜ ꯁꯨꯔꯦ꯫ ꯍꯥꯏ, ꯑꯗꯨꯅꯅꯤ ꯅꯈꯣꯏꯒꯤ ꯌꯨꯝ ꯑꯁꯤꯗ ꯑꯀꯤ ꯑꯈꯪ ꯅꯪꯂꯤꯕꯗꯨ꯫ ꯍꯥꯏ, ꯅꯠꯇꯦꯅꯦ, ꯅꯈꯣꯏꯕꯨ ꯌꯨꯝ ꯑꯗꯨ ꯁꯥꯗ꯭ꯔꯤꯉꯩꯗ ꯑꯃꯥꯏꯕ ꯑꯃꯥꯏꯕꯤ ꯑꯃꯠꯇ ꯇꯥꯟꯅꯍꯧꯗ꯭ꯔꯕꯔꯣꯅꯦ?" "ꯑꯣꯖꯥ, ꯊꯣꯏꯗꯣꯛꯄ ꯌꯦꯡꯍꯧꯗ꯭ꯔꯦ꯫ ꯑꯗꯣ ꯍꯧꯖꯤꯛꯄꯨ ꯌꯨꯝꯁꯤ ꯀꯃꯥꯏ ꯇꯧꯗꯣꯏꯅꯣ? ꯂꯥꯏ ꯇꯤꯟ ꯈꯣꯏꯔꯝꯂꯒ ꯃꯈꯣꯏꯒꯤ ꯂꯩꯐꯝ ꯑꯃ ꯄꯤꯔꯒ ꯂꯥꯏꯊꯩ ꯇꯧꯕꯗꯤ ꯌꯥꯔꯣꯏꯗ꯭ꯔꯣ, ꯑꯣꯖꯥ?" "ꯍꯥꯏ, ꯀꯔꯤꯒꯤ ꯌꯥꯗꯗꯒꯦꯅꯦ? ꯂꯝꯕꯨ ꯁꯨꯝ ꯂꯥꯏꯐꯝ ꯁꯣꯛꯏ ꯍꯥꯏꯗꯅ ꯁꯨꯝ ꯂꯝꯂꯦꯝ ꯑꯣꯏꯗꯅ ꯊꯝꯕ ꯌꯥꯕ꯭ꯔꯥ ꯍꯥꯏꯗꯣ? ꯃꯈꯣꯏꯒꯤ ꯃꯐꯝ ꯑꯃ ꯁꯦꯝꯕꯤꯔꯒ ꯂꯣꯏꯔꯦꯗꯅ꯫" "ꯑꯗꯨꯗꯤ ꯑꯣꯖꯥ, ꯍꯧꯖꯤꯛ ꯉꯥꯏꯍꯥꯛꯇ ꯆꯠꯂꯨꯁꯤ, ꯑꯗꯨꯒ ꯀꯔꯤꯅꯣ ꯀꯔꯤꯅꯣ ꯍꯥꯏꯕꯗꯨ ꯑꯃꯨꯛꯇ ꯌꯦꯡꯕꯤꯌꯨ꯫" "ꯍꯣꯏ, ꯍꯣꯏ, ꯑꯗꯨꯗꯤ ꯉꯥꯏꯍꯥꯛ ꯂꯩꯔꯝꯂꯣ, ꯑꯩ ꯐꯤ ꯑꯃꯨꯛꯇ ꯍꯣꯡꯉꯨꯈꯤꯒꯦꯀꯣ꯫" "ꯐꯅꯤ ꯑꯣꯖꯥ꯫" ꯑꯁꯨꯝꯅ ꯋꯥꯔꯤ ꯁꯥꯟꯅꯔꯕ ꯃꯇꯨꯡ ꯑꯃꯥꯏꯕ ꯄꯨꯛꯉꯧꯗꯨ ꯏꯃꯨꯡꯗ ꯆꯪꯈ꯭ꯔꯦ꯫ ꯃꯇꯝ ꯑꯗꯨꯗ ꯅꯤꯂꯃꯅꯤꯅ ꯃꯥꯏꯕ ꯑꯗꯨ ꯊꯣꯔꯛꯄ ꯉꯥꯏꯕ ꯑꯣꯏꯅ ꯁꯨꯃꯥꯡꯗ ꯀꯨꯝꯊꯔꯒ ꯑꯁꯨꯝ ꯑꯀꯣꯏꯕꯗꯨ ꯌꯦꯡꯉꯤ꯫ ꯃꯇꯝ ꯑꯗꯨꯗ ꯑꯃꯥꯏꯕ ꯄꯨꯛꯉꯧꯒꯤ ꯌꯨꯝꯒꯤ ꯑꯋꯥꯡꯗ ꯃꯤ ꯂꯩꯅꯗꯕ ꯌꯨꯝ ꯑꯃꯟꯕ ꯑꯃ ꯂꯩꯕꯗꯣ ꯎꯈꯤ꯫ ꯃꯗꯨꯗ ꯅꯤꯂꯃꯅꯤꯅ, "ꯀꯅꯥꯒꯤ ꯌꯨꯝꯅꯣꯅꯦ? ꯃꯁꯤꯕꯨ ꯁꯨꯃꯥꯡ ꯊꯤꯂꯣꯡꯒꯁꯤ ꯅꯥꯄꯤꯅ ꯖꯪꯒꯜ ꯁꯥꯔꯦꯅꯦ꯫ ꯃꯤ ꯂꯩꯅꯗꯕ ꯖꯥꯠꯂꯥ? ꯌꯨꯝꯁꯤꯁꯨ ꯗꯥꯔꯤꯒꯁꯤ ꯏꯀꯥꯏ ꯀꯥꯏꯊꯔꯦꯅꯦ꯫" ꯑꯁꯨꯝꯅ ꯌꯦꯡꯗꯨꯅ ꯂꯩꯔꯤꯉꯩ ꯑꯃꯥꯏꯕ ꯄꯨꯛꯉꯧꯗꯨ ꯃꯄꯥꯟꯗ ꯊꯣꯔꯛꯂꯤ꯫ ꯑꯗꯨꯒ, "ꯏꯕꯨꯡꯉꯣ, ꯆꯠꯅꯅꯕ ꯇꯧꯔꯁꯤ" ꯍꯥꯏꯗꯨꯅ ꯁꯨꯃꯥꯡꯗ ꯀꯨꯝꯊꯔꯛꯏ꯫ ꯃꯗꯨꯗ ꯅꯤꯂꯝꯃꯅꯤꯅ, "ꯑꯣꯖꯥ, ꯃꯁꯤꯒꯤ ꯌꯨꯝꯁꯤꯕꯨ ꯀꯃꯥꯏ ꯇꯧꯕ ꯌꯨꯝꯅꯣ? ꯃꯤ ꯂꯩꯅꯗꯕ ꯌꯨꯝꯗꯤ ꯃꯥꯜꯂꯤ꯫" "ꯃꯥꯅꯤ, ꯃꯥꯅꯤ, ꯏꯕꯨꯡꯉꯣ꯫ ꯆꯠꯅ ꯆꯠꯅ ꯋꯥꯔꯤꯗꯣ ꯁꯥꯔꯁꯤ꯫ ꯋꯥꯔꯤꯁꯦ ꯌꯥꯝꯅ ꯁꯥꯡꯈ꯭ꯔꯦ꯫" "ꯍꯣꯏ, ꯑꯣꯖꯥ꯫" ꯑꯁꯤ ꯍꯥꯏꯗꯨꯅ ꯑꯃꯥꯏꯕ ꯄꯨꯛꯉꯧ ꯑꯃꯗꯤ ꯅꯤꯂꯃꯅꯤꯗꯨ ꯋꯥꯔꯤ ꯁꯥꯟꯅ ꯁꯥꯟꯅ ꯂꯥꯛꯏ꯫ ꯃꯗꯨꯗ ꯅꯤꯂꯃꯅꯤꯅ, "ꯑꯣꯖꯥ, ꯉꯁꯥꯏꯒꯤ ꯌꯨꯝꯗꯨꯕꯨ ꯀꯃꯥꯏ ꯇꯧꯕꯅꯣ?" "ꯌꯨꯝꯗꯣ ꯉꯍꯥꯟꯋꯥꯏꯗ ꯁꯨꯔꯖꯤꯠ ꯀꯧꯕ ꯅꯨꯄꯥ ꯑꯃꯒꯤ ꯌꯨꯝ ꯑꯣꯏꯔꯝꯃꯤ꯫ ꯃꯥꯒꯤ ꯃꯆꯥ ꯑꯃꯈꯛꯇꯅꯤ꯫ ꯍꯧꯖꯤꯛꯄꯨꯗꯤ ꯁꯦꯛꯃꯥꯏꯖꯤꯡꯗ ꯂꯩꯗꯅ ꯃꯆꯥ ꯃꯔꯤ ꯂꯩꯈ꯭ꯔꯦ꯫ ꯃꯥꯅ ꯅꯪꯅ ꯉꯁꯥꯏ ꯍꯥꯏꯕ ꯌꯨꯝ ꯑꯗꯨꯗ ꯂꯩꯔꯤꯉꯩꯗ ꯌꯥꯝꯅ ꯅꯨꯡꯉꯥꯏꯇꯕ ꯊꯧꯗꯣꯛ ꯑꯃ ꯊꯣꯛꯈꯤ꯫ ꯃꯥꯒ ꯌꯥꯝꯅ ꯂꯨꯅ ꯇꯤꯟꯅꯖꯕ ꯃꯃꯥꯟꯅꯕ ꯑꯃ ꯒꯨꯋꯥꯍꯥꯇꯤꯗ ꯑꯋꯥꯡꯕ ꯊꯥꯛꯀꯤ ꯃꯍꯩ ꯇꯝꯃꯨꯕ ꯑꯃ ꯅꯣꯡꯃ ꯁꯨꯔꯖꯤꯠꯀꯤ ꯌꯨꯝꯗ ꯂꯥꯛꯈꯤ꯫ ꯃꯗꯨꯗ ꯁꯨꯔꯖꯤꯠꯅ ꯃꯃꯥꯟꯅꯕ ꯑꯗꯨꯕꯨ ꯌꯥꯝꯅ ꯇꯔꯥꯝ ꯇꯔꯥꯝꯅ ꯇꯧꯗꯨꯅ ꯁꯨꯔꯖꯤꯠꯀꯤ ꯅꯨꯄꯤꯗ ꯆꯥꯒ ꯂꯣꯜꯍꯟꯗꯅ ꯌꯥꯝꯅ ꯐꯖꯅ ꯑꯣꯛꯈꯤ꯫ ꯅꯨꯃꯤꯠꯇꯨꯗ ꯁꯨꯔꯖꯤꯠꯀꯤ ꯃꯃꯥꯟꯅꯕ ꯑꯗꯨꯅ ꯁꯨꯔꯖꯤꯠꯇ ꯋꯥꯐꯝ ꯑꯃ ꯍꯥꯏꯔꯛꯏ, 'ꯏꯇꯥꯎ, ꯅꯪꯕꯨ ꯑꯩꯗꯧꯅ ꯁꯦꯟ ꯄꯥꯏꯅꯤꯡꯗ꯭ꯔꯣ?' ꯁꯤꯅꯤ꯫ ꯃꯗꯨꯗ, 'ꯏꯕꯨꯡꯉꯣ, ꯁꯦꯟ ꯍꯥꯏꯕꯁꯤꯗꯤ ꯅꯪꯁꯨ ꯑꯩꯁꯨ ꯃꯤ ꯂꯣꯏꯅꯃꯛ ꯄꯥꯏꯅꯤꯡꯕ ꯉꯥꯛꯇꯅꯤꯗꯣ.' ꯑꯗꯨꯅ ꯁꯨꯔꯖꯤꯠꯁꯨ, 'ꯑꯦ, ꯏꯇꯥꯎ, ꯄꯥꯏꯅꯤꯡꯉꯤꯅꯦ,' ꯁꯤꯅꯤ꯫ ꯃꯗꯨꯗ ꯃꯇꯥꯎ ꯑꯗꯨꯅ, 'ꯑꯦ, ꯑꯗꯨꯗꯤ ꯑꯩ ꯋꯥ ꯑꯃ ꯍꯥꯏꯒꯦ, ꯅꯪ ꯂꯨꯄꯥ ꯂꯥꯈ 1ꯇꯪ ꯄꯨꯊꯣꯛꯎ, ꯀꯔꯕꯥꯔ ꯑꯃ ꯇꯧꯁꯤ꯫ ꯃꯗꯨꯅ ꯂꯥꯈ 5 ꯇꯣꯡꯒꯗꯧꯔꯤꯕꯅꯤ꯫ ꯂꯥꯈ 3ꯅ ꯏꯇꯥꯎꯒꯤ ꯑꯣꯏꯔꯣ, ꯑꯗꯨꯒ ꯂꯥꯈ 2ꯅ ꯑꯩꯒꯤ ꯑꯣꯏꯔꯒꯦ, ꯌꯥꯕ꯭ꯔꯣ?' ꯑꯁꯤ ꯍꯪꯕꯗꯨꯗ ꯁꯨꯔꯖꯤꯠꯅ, 'ꯀꯔꯤ ꯀꯔꯕꯥꯔꯅꯣꯅꯦ ꯏꯇꯥꯎ?' ꯍꯥꯏꯗꯅ ꯍꯪꯉꯨꯕꯗꯨꯗ ꯃꯃꯥꯟꯅꯕꯅ, 'ꯃꯄꯥꯟ ꯂꯝꯗꯒꯤ ꯄꯣꯠ ꯄꯨꯊꯣꯛ ꯄꯨꯁꯤꯟ ꯇꯧꯔꯒ ꯌꯣꯟꯒꯗꯕꯅꯤ ꯏꯇꯥꯎ' ꯍꯥꯏꯗꯅ ꯋꯥꯔꯤ ꯁꯥꯟꯅꯈꯤ꯫ ꯃꯁꯤꯗꯒꯤ ꯁꯨꯔꯖꯤꯠꯁꯨ ꯂꯥꯏꯕꯛ ꯌꯦꯡꯒꯦ ꯍꯥꯏꯗꯅ ꯃꯁꯥꯒꯤ ꯂꯩꯖꯕ ꯈꯔꯒ ꯃꯤꯉꯣꯟꯗꯒꯤ ꯈꯔ ꯄꯨꯊꯣꯛ ꯄꯨꯁꯤꯟ ꯇꯧꯗꯅ ꯃꯄꯥꯕꯨꯡꯅ ꯊꯝꯃꯝꯕ ꯂꯧꯒꯗꯣ ꯁꯥꯟꯇꯣꯛꯇꯅ ꯂꯥꯈ 1ꯗꯣ ꯃꯃꯥꯟꯅꯕ ꯑꯗꯨꯗ ꯄꯤꯈ꯭ꯔꯦ꯫ ꯑꯗꯨꯒ ꯀꯔꯕꯥꯔ ꯍꯧꯈꯤ꯫ ꯑꯩꯅꯗꯤ ꯍꯥꯏꯕꯅꯤ, 'ꯏꯕꯨꯡꯉꯣ ꯁꯨꯔꯖꯤꯠ, ꯇꯧꯔꯨꯅꯨ꯫ ꯅꯪꯒꯤ ꯅꯃꯥꯟꯅꯕꯗꯣ ꯋꯥꯉꯥꯡ ꯁꯉꯥꯡ ꯆꯨꯝꯗꯦ, ꯂꯝꯍꯨꯏ ꯂꯧꯁꯤꯡ ꯁꯤꯡꯉꯤ, ꯁꯦꯟꯗ꯭ꯔꯥꯡ ꯃꯈꯦꯠ ꯄꯥꯜꯂꯤ, ꯄꯪꯁꯤꯟꯅꯔꯒ ꯄꯣꯠ ꯂꯥꯛꯄ ꯍꯩꯕ ꯃꯤꯗꯥ ꯃꯥꯜꯂꯤ ꯍꯥꯏꯗꯅ꯫ ꯑꯗꯨꯕꯨꯅꯦ, ꯁꯨꯔꯖꯤꯠꯅ ꯑꯩꯒ ꯂꯨꯅ ꯇꯤꯟꯅꯕ ꯏꯃꯥꯟꯅꯕꯅꯤ, ꯃꯥꯅ ꯑꯩꯒꯤ ꯃꯥꯡꯅꯕ ꯇꯧꯔꯣꯏ ꯍꯥꯏꯗꯅ ꯑꯩꯅ ꯍꯥꯏꯕꯗꯣ ꯌꯥꯈꯤꯗꯦ꯫ ꯃꯁꯤꯒꯤ ꯃꯇꯨꯡ ꯍꯞꯇꯥ 2ꯃꯨꯛ ꯂꯩꯔꯒ ꯃꯃꯥꯟꯅꯕꯗꯣ ꯑꯃꯨꯛ ꯂꯥꯛꯈꯤ꯫ ꯑꯗꯨꯒ ꯂꯥꯈ 3 ꯁꯨꯔꯖꯤꯠꯇ ꯄꯤꯈꯤ꯫ ꯃꯗꯨꯗ ꯁꯨꯔꯖꯤꯠꯇꯣ ꯌꯥꯝꯅ ꯍꯔꯥꯎꯈꯤ꯫ ꯑꯗꯨꯕꯨ ꯕꯥꯂꯤ ꯀꯛꯂꯝꯗꯥꯏꯒꯤ ꯍꯥꯃꯦꯡꯗ ꯏꯔꯨꯖꯗꯅ, ꯂꯩ ꯍꯨꯛꯄꯤꯗꯅ, ꯆꯥꯅꯤꯡꯕ ꯑꯍꯥꯎꯕ ꯄꯤꯖꯗꯅ ꯁꯦꯕꯥ ꯇꯧꯔꯤꯕꯗꯨꯅꯤ ꯃꯥꯒꯤ ꯃꯃꯥꯟꯅꯕꯗꯨꯅ ꯇꯧꯔꯤꯕꯁꯤ꯫ ꯑꯗꯨꯕꯨ ꯁꯨꯔꯖꯤꯠꯇꯤ ꯈꯪꯖꯕ ꯅꯠꯇꯦ꯫ ꯃꯗꯨꯒꯤ ꯃꯇꯨꯡ ꯃꯃꯥꯟꯅꯕꯗꯨ ꯊꯥ 1ꯃꯨꯛ ꯂꯩꯔꯒ ꯂꯥꯛꯂꯦ꯫ ꯑꯗꯨꯒ ꯂꯥꯈ 7 ꯄꯨꯊꯣꯔꯛꯎ, ꯀꯔꯣꯔ 1 ꯐꯪꯒꯗꯕ ꯊꯕꯛ ꯑꯃ ꯂꯥꯛꯑꯦ꯫ ꯁꯤꯒꯨꯝꯕꯁꯤꯗꯤ ꯄꯥꯛꯅ ꯂꯥꯛꯇꯦ, ꯃꯔꯛ ꯃꯔꯛꯇ ꯂꯥꯛꯄ ꯑꯣꯐꯔꯅꯤ꯫ ꯁꯤꯗꯒꯤꯗꯤ ꯁꯨꯡꯂꯥꯛ ꯂꯥꯛꯑꯔꯣꯏ꯫ ꯕꯣꯁꯇꯣ UKꯗ ꯆꯠꯈ꯭ꯔꯅꯤ, ꯑꯗꯨꯅ ꯃꯁꯤ ꯌꯥꯎꯍꯧꯔꯁꯤ ꯍꯥꯏꯗꯅ ꯌꯥꯝꯅ ꯃꯥꯅ ꯍꯥꯏꯔꯕ ꯖꯥꯠꯅꯤ꯫ ꯃꯗꯨꯗ ꯁꯨꯔꯖꯤꯠꯀ ꯃꯥꯒꯤ ꯅꯨꯄꯤꯒꯗꯨꯒꯅ ꯌꯥꯝꯅ ꯀꯨꯞꯅ ꯋꯥ ꯈꯟꯅꯔꯕ ꯃꯇꯨꯡ ꯍꯟꯗꯛꯀꯤ ꯂꯥꯈ 7ꯀꯤ ꯊꯕꯛꯇꯣ ꯌꯥꯎꯍꯧꯔꯁꯤ ꯍꯥꯏꯗꯅ ꯌꯥꯎꯈꯤ꯫ ꯃꯗꯨꯗꯒꯤ ꯂꯥꯈ 7 ꯄꯨꯈꯤꯕ ꯅꯨꯃꯤꯠꯇꯨꯗꯒꯤ ꯁꯨꯔꯖꯤꯠꯀꯤ ꯃꯃꯥꯟꯅꯕꯗꯣ ꯑꯗꯨꯝ ꯎꯈꯤꯗ꯭ꯔꯦ꯫ ꯑꯗꯨꯝꯗꯅ ꯁꯨꯔꯖꯤꯠꯀꯤ ꯃꯃꯥꯟꯅꯕ ꯑꯗꯨꯅ ꯃꯣꯏꯊꯦꯝ ꯇꯧꯔꯒ ꯈꯣꯝꯒꯠꯈ꯭ꯔꯤꯁꯦ ꯃꯤ 23ꯃꯨꯛꯅꯤ꯫ ꯑꯗꯨꯅ ꯃꯥꯅ ꯄꯨꯈ꯭ꯔꯤꯕ ꯁꯦꯟꯐꯝꯁꯦ ꯌꯥꯝꯈ꯭ꯔꯕ ꯁꯦꯟꯐꯝꯅꯤ ꯏꯕꯨꯡꯉꯣ꯫ ꯑꯗꯨ ꯑꯣꯖꯥ, ꯋꯥꯔꯤꯁꯤꯡꯁꯤ ꯑꯣꯖꯥꯗꯤ ꯀꯃꯥꯏꯅ ꯈꯪꯉꯤꯅꯣ? ꯑꯣꯟꯊꯣꯛꯅ ꯁꯨꯒꯥꯏꯅ ꯈꯪꯈ꯭ꯔꯦ ꯍꯥꯏꯔꯤꯕ? ꯏꯕꯨꯡꯉꯣ, ꯁꯨꯔꯖꯤꯠꯅ ꯑꯩꯉꯣꯟꯗ ꯂꯥꯛ ꯂꯥꯛꯇꯅ ꯁꯦꯟ ꯍꯦꯛ ꯍꯦꯛ ꯍꯪꯉꯤ꯫ ꯑꯗꯨꯗ ꯑꯩꯒ ꯋꯥꯔꯤ ꯍꯦꯛ ꯍꯦꯛ ꯁꯥꯟꯅꯩ꯫ ꯑꯩꯗꯤ ꯐꯅ ꯀꯟꯅ ꯇꯧꯔꯨꯅꯨ, ꯇꯧꯔꯨꯅꯨ ꯍꯥꯏꯗꯅ ꯌꯥꯝꯅ ꯀꯟꯅ ꯍꯥꯏꯕꯅꯤ꯫ ꯑꯗꯨꯕꯨ ꯃꯥꯅ ꯌꯥꯖꯗꯕꯅꯤ꯫ ꯂꯥꯈ 7 ꯄꯤꯕꯒꯤ ꯃꯇꯥꯡꯗꯨꯗ ꯑꯩꯒꯤ ꯏꯆꯥꯅꯨꯄꯥꯗ ꯃꯥꯒꯤ ꯍꯤꯡꯈꯣꯜꯗꯣ ꯂꯥꯈ 3ꯗ ꯏꯟꯅꯕꯅꯤ꯫ ꯆꯍꯤ 4ꯗ ꯍꯟꯕ ꯉꯝꯗ꯭ꯔꯒꯗꯤ ꯄꯇꯥ ꯑꯣꯟꯊꯣꯛꯄ ꯍꯥꯏꯗꯅ꯫ ꯑꯗꯨꯕꯨ ꯏꯕꯨꯡꯉꯣ, ꯃꯥꯁꯨ ꯁꯦꯟꯗꯨ ꯃꯥꯡꯉꯕꯅꯤꯅ ꯂꯥꯈ 3ꯗꯣ ꯁꯤꯡꯕ ꯉꯝꯗ꯭ꯔꯦꯗꯅ꯫ ꯑꯗꯨꯅ ꯌꯨꯝꯁꯦ ꯊꯥꯗꯣꯛꯑꯝꯃꯒ ꯆꯠꯈ꯭ꯔꯤꯕꯅꯤ꯫ ꯑꯩꯗꯤ ꯑꯗꯨꯝ ꯂꯩꯌꯨ, ꯅꯣꯏꯅ ꯉꯝꯕ ꯃꯇꯝꯗ ꯁꯦꯟꯗꯣ ꯇꯞꯅ ꯇꯞꯅ ꯑꯗꯨꯝ ꯏꯟꯈꯠꯂꯛꯎ, ꯁꯦꯟꯗꯣꯏꯁꯨ ꯂꯧꯔꯣꯏ ꯍꯥꯏꯗꯅ ꯈꯥꯝꯕꯅꯤ꯫ ꯑꯗꯨꯕꯨ ꯏꯀꯥꯏꯕ꯭ꯔꯥ ꯁꯥꯎꯅꯤꯡꯕ꯭ꯔꯥ ꯈꯪꯗꯦ, ꯑꯗꯨꯝ ꯆꯠꯈ꯭ꯔꯦꯗꯅꯁꯦ꯫ ꯍꯧꯖꯤꯛꯁꯨ ꯍꯤꯡꯈꯣꯜꯁꯦ ꯃꯥꯅꯕꯨ ꯍꯟꯖꯤꯟꯒꯦ ꯍꯥꯏꯔꯕꯗꯤ ꯀꯩꯁꯨ ꯀꯥꯏꯗꯦ, ꯑꯗꯨꯝ ꯍꯟꯖꯤꯟꯖꯧ ꯍꯥꯏꯔꯤꯕꯅꯤꯅꯦ꯫ "ꯑꯣ, ꯑꯁ, ꯑꯣꯖꯥꯒꯤ ꯋꯥꯔꯤꯁꯦ ꯇꯥꯔꯨꯕꯗꯒꯤ ꯏꯃꯥꯟꯅꯕꯗ ꯃꯐꯝ ꯃꯔꯥꯡ ꯈꯪꯗꯅ ꯁꯦꯟ ꯊꯥꯗꯔꯒ ꯀꯔꯕꯥꯔ ꯇꯧꯒꯗꯕꯨ ꯀꯤꯔꯦꯗ꯫" "ꯏꯕꯨꯡꯉꯣ, ꯈꯔ ꯈꯔ ꯀꯤꯌꯨ꯫ ꯉꯝꯂ ꯉꯝꯂꯕ ꯃꯤ ꯌꯥꯝ ꯂꯩꯕꯅꯤ꯫" ꯑꯁꯨꯝꯅ ꯋꯥꯔꯤ ꯁꯥꯟꯅ ꯁꯥꯟꯅ ꯂꯥꯛꯄꯅ ꯅꯤꯂꯃꯅꯤ ꯑꯃꯗꯤ ꯑꯃꯥꯏꯕ ꯄꯨꯛꯉꯧꯗꯨ ꯅꯤꯂꯃꯅꯤꯒꯤ ꯊꯣꯡꯒꯥꯜ ꯌꯧꯔꯛꯂꯤ꯫ ꯃꯇꯝ ꯑꯗꯨꯗ ꯑꯃꯥꯏꯕ ꯄꯨꯛꯉꯧꯅ "ꯎꯝ" ꯍꯥꯏꯔꯒ ꯃꯆꯤꯟꯗ ꯃꯨꯔꯨꯝ ꯃꯨꯔꯨꯝ ꯈꯔ ꯁꯣꯜꯂꯒ ꯃꯁꯥꯗ ꯅꯥꯟꯊꯩ꯫ ꯑꯗꯨꯒ ꯅꯤꯂꯃꯅꯤꯒꯤ ꯊꯣꯡꯒꯥꯜ ꯑꯗꯨꯗ ꯀꯣꯏꯌꯦꯡ ꯌꯦꯡꯉꯒ ꯊꯣꯡꯒꯥꯜ ꯑꯗꯨꯗ ꯇꯥꯕ ꯅꯨꯡ ꯑꯃ ꯈꯨꯜꯂꯒ ꯂꯩꯋꯥ ꯑꯃ ꯁꯣꯜꯂꯒ ꯃꯅꯥꯛ ꯑꯗꯨꯋꯥꯏꯗ ꯂꯪꯊꯣꯛꯏ꯫ ꯑꯗꯨꯒ ꯅꯤꯂꯃꯅꯤꯗ "ꯂꯥꯛꯑꯣ, ꯂꯥꯛꯑꯣ, ꯆꯪꯉꯁꯤ" ꯍꯥꯏꯗꯨꯅ ꯄꯨꯟꯅ ꯏꯃꯨꯡꯗ ꯆꯪꯂꯛꯂꯤ꯫ ꯑꯃꯥꯏꯕ ꯂꯥꯛꯄꯒꯤ ꯃꯈꯣꯜ ꯇꯥꯕꯗ ꯏꯃꯨꯡꯗ ꯇꯨꯝꯗꯨꯅ ꯂꯩꯔꯝꯕ ꯁꯨꯅꯤꯇꯥꯗꯣ ꯀꯔꯤ ꯇꯧꯔꯕꯅꯣ ꯈꯪꯗꯦ, ꯃꯉꯛ ꯐꯠ ꯐꯠ ꯍꯥꯏꯗꯨꯅ ꯐꯃꯨꯡ ꯑꯗꯨꯗ ꯗꯪ ꯗꯪ ꯊꯤꯟꯗꯨꯅ ꯃꯑꯣꯡ ꯑꯃ ꯇꯧꯔꯛꯏ꯫ ꯃꯗꯨꯗ ꯃꯆꯥꯅꯨꯄꯤ ꯄꯤꯟꯀꯤ ꯑꯃꯗꯤ ꯃꯣꯟꯇꯤꯅ "ꯀꯩꯗꯧꯔꯒꯦ ꯏꯃꯥ?" ꯍꯥꯏꯗꯨꯅ ꯍꯪꯉꯤ꯫ ꯑꯁꯨꯝꯅ ꯏꯃꯨꯡꯗ ꯌꯥ ꯌꯥ ꯂꯥꯡꯉꯛꯄ ꯑꯗꯨꯗ ꯅꯤꯂꯃꯅꯤꯅ ꯑꯃꯥꯏꯕ ꯄꯨꯛꯉꯧꯕꯨ ꯄꯨꯁꯤꯟꯗꯨꯅ ꯆꯪꯉꯛꯂꯤ꯫ ꯃꯇꯝ ꯑꯗꯨꯗ ꯁꯨꯅꯤꯇꯥꯅ, "ꯍꯥꯏ ꯑꯃꯥꯏꯕ, ꯅꯪꯅ ꯏꯃꯨꯡ ꯑꯁꯤꯗ ꯂꯩꯔꯤꯕ ꯃꯤꯄꯨꯝ ꯈꯨꯗꯤꯡꯃꯛ ꯂꯩꯔꯅꯨ ꯍꯥꯏꯌꯨ꯫ ꯍꯧꯖꯤꯛ ꯃꯈꯣꯏꯅ ꯍꯔꯥꯎꯅ ꯂꯩꯖꯔꯤꯕꯁꯦ ꯋꯥꯡꯄꯨꯔꯦꯜ ꯍꯔꯥꯎꯕ ꯌꯦꯡꯕ ꯆꯠꯈ꯭ꯔꯤꯕ ꯁꯥꯔꯣꯏꯁꯤꯡ ꯑꯗꯨ ꯂꯥꯛꯂꯕꯗꯤ ꯃꯈꯣꯏ ꯑꯃꯠꯇꯁꯨ ꯍꯤꯡꯂꯔꯣꯏ꯫ ꯑꯗꯨꯅ ꯃꯈꯣꯏ ꯂꯥꯛꯇ꯭ꯔꯤꯉꯩ ꯌꯥꯝꯅ ꯊꯨꯅ ꯌꯨꯝ ꯑꯁꯤꯗꯒꯤ ꯍꯟꯖꯍꯧꯔꯣ ꯍꯩ꯫" ꯁꯨꯅꯤꯇꯥꯒꯤ ꯋꯥꯗꯨ ꯇꯥꯕꯗ ꯑꯃꯥꯏꯕ ꯑꯗꯨꯅ, "ꯅꯪ ꯀꯅꯥꯅꯣ?" ꯍꯥꯏꯗꯨꯅ ꯍꯪꯉꯤ꯫ ꯃꯗꯨꯗ ꯁꯨꯅꯤꯇꯥꯅ, "ꯍꯥꯏ ꯑꯃꯥꯏꯕ, ꯑꯩꯅꯤ ꯂꯥꯏꯅꯤꯡꯊꯧ ꯁꯅꯥꯃꯍꯤꯒꯤ ꯇꯥꯂꯣꯏ ꯎꯃꯥ ꯁꯅꯥ ꯆꯤꯡ ꯆꯔꯣꯏꯕꯤ ꯅꯨꯔꯥ ꯄꯨꯟꯖꯦꯡ ꯂꯩꯃ ꯍꯥꯏꯕꯗꯨꯅꯤ꯫ ꯍꯥꯏꯕꯤꯒꯦ ꯇꯥꯖꯧ, ꯑꯩꯅ ꯍꯥꯏꯕꯁꯦ ꯂꯝꯀꯦꯠ ꯂꯝꯍꯦꯜꯂꯕꯗꯤ ꯑꯋꯥꯕ ꯇꯥꯒꯅꯤ ꯈꯪꯉꯨꯀꯣ꯫" ꯑꯁꯤ ꯍꯥꯏꯔꯝꯂꯒ ꯁꯨꯅꯤꯇꯥꯗꯣ ꯃꯃꯤꯠ ꯎꯏꯁꯤꯟꯗꯨꯅ ꯑꯁꯤꯕꯒꯨꯝ ꯇꯨꯃꯤꯟꯅ ꯑꯃꯨꯛ ꯂꯩꯈ꯭ꯔꯦ꯫ ꯃꯁꯤꯗꯒꯤ ꯑꯃꯥꯏꯕ ꯄꯨꯛꯉꯧꯅ, "ꯏꯃꯥ, ꯅꯆꯥ ꯅꯅꯥꯏ ꯑꯩꯈꯣꯏꯅ ꯂꯥꯟꯂꯕꯗ ꯀꯟꯕꯤꯌꯨ, ꯁꯣꯏꯔꯕꯗ ꯉꯥꯛꯄꯤꯌꯨ꯫ ꯏꯃꯥꯒꯤ ꯌꯥꯊꯪ ꯑꯗꯨꯃꯛ ꯑꯩꯈꯣꯏ ꯁꯣꯏꯗꯅ ꯏꯟꯖꯒꯦ꯫" ꯑꯁꯤ ꯍꯥꯏꯗꯨꯅ ꯑꯃꯥꯏꯕ ꯑꯗꯨꯅ ꯅꯤꯂꯃꯅꯤꯗ, "ꯏꯕꯨꯡꯉꯣ, ꯏꯁꯤꯡ ꯑꯁꯦꯡꯕ ꯈꯔ ꯄꯨꯊꯣꯔꯛꯎ, ꯑꯗꯨꯒ ꯇꯥꯏꯔꯦꯟ ꯍꯧꯔꯒꯗꯤ ꯇꯥꯏꯔꯦꯟ ꯃꯅꯥ ꯑꯍꯨꯝꯗꯪꯒ ꯍꯦꯛꯂꯛꯎ꯫" "ꯑꯣꯖꯥ, ꯇꯥꯏꯔꯦꯟꯗꯤ ꯍꯧꯗꯦ, ꯀꯝꯗꯧꯅꯤ?" "ꯑꯣ, ꯑꯗꯨ ꯑꯣꯏꯔꯒꯅ ꯂꯥꯡꯊ꯭ꯔꯩ ꯐꯪꯒꯗ꯭ꯔꯥ? ꯃꯇꯣꯟ ꯈꯔ ꯍꯦꯛꯂꯛꯎ꯫" "ꯍꯣꯏ ꯑꯣꯖꯥ, ꯑꯩ ꯂꯩꯀꯥꯏꯗ ꯆꯠꯂꯒ ꯑꯃꯨꯛꯇ ꯌꯦꯡꯉꯨꯈꯤꯒꯦ꯫ ꯇꯥꯏꯔꯦꯟ ꯑꯣꯏꯅ ꯐꯪꯂꯒꯗꯤ ꯇꯥꯏꯔꯦꯟ ꯑꯣꯏꯅ ꯄꯨꯖꯔꯛꯑꯒꯦ꯫ ꯑꯣ, ꯍꯣꯏ, ꯍꯣꯏ, ꯍꯥꯏ, ꯈꯔꯗꯤ ꯊꯨꯔꯛꯎꯀꯣ꯫" ꯑꯁꯤ ꯍꯥꯏꯅꯗꯨꯅ ꯅꯤꯂꯃꯅꯤꯗꯨ ꯌꯨꯝꯗꯒꯤ ꯄꯔꯞ ꯄꯔꯞ ꯊꯣꯔꯛꯏ꯫ ꯃꯇꯝ ꯑꯗꯨꯗ ꯃꯆꯥꯅꯨꯄꯥ ꯕꯤꯛꯀꯤꯗꯨ ꯊꯣꯡꯒꯥꯜꯂꯣꯝꯗꯒꯤ ꯄꯔꯞ ꯄꯔꯞ ꯆꯪꯉꯛꯏ꯫ ꯃꯄꯥ ꯃꯆꯥ ꯃꯥꯌꯣꯛꯅꯕ ꯑꯗꯨꯗ ꯅꯤꯂꯃꯅꯤꯅ, "ꯀꯗꯥꯏꯗ ꯆꯠꯂꯨꯔꯤꯕꯅꯣ ꯅꯪꯕꯣ?" ꯍꯥꯏꯅ ꯍꯪꯉꯤ꯫ ꯃꯗꯨꯗ ꯕꯤꯛꯀꯤꯅ, "ꯄꯥꯕꯨꯡ, ꯍꯣꯔꯦꯟ ꯑꯃꯥꯏꯕ ꯂꯥꯛꯂꯒꯗꯤ ꯙꯨꯞ ꯀꯦꯟꯗꯜ ꯆꯪꯕ ꯌꯥꯏ ꯍꯥꯏꯗꯅ ꯂꯩꯔꯨꯔꯤꯕꯅꯤ꯫" "ꯐꯔꯦ, ꯐꯔꯦ꯫ ꯅꯪ ꯆꯪꯉꯝꯃꯣ꯫ ꯃꯥꯏꯕꯁꯨ ꯂꯥꯛꯍꯧꯔꯕꯅꯤ꯫ ꯑꯩ ꯇꯥꯏꯔꯦꯟ ꯑꯃꯨꯛꯇ ꯊꯤꯔꯨꯈꯤꯒꯦ꯫" ꯑꯁꯤ ꯍꯥꯏꯔꯝꯂꯒ ꯅꯤꯂꯃꯅꯤꯗꯨ ꯆꯠꯈ꯭ꯔꯦ꯫ ꯃꯁꯤꯗꯒꯤ ꯕꯤꯛꯀꯤꯁꯨ ꯏꯃꯨꯡꯗ ꯆꯪꯉꯛꯏ꯫ ꯁꯣꯝꯗ ꯑꯃꯥꯏꯕꯅ ꯁꯨꯅꯤꯇꯥꯒꯤ ꯃꯈꯨꯠ ꯄꯥꯏꯗꯨꯅ ꯃꯤꯍꯨꯟ ꯌꯦꯡꯉꯤ, ꯑꯗꯨꯒ ꯃꯆꯤꯟꯗ ꯃꯨꯔꯨꯝ ꯃꯨꯔꯨꯝ ꯂꯩꯋꯥ ꯃꯌꯥꯝ ꯑꯃꯁꯨ ꯁꯣꯜꯂꯤ꯫ ꯅꯥꯀꯟꯗ ꯃꯈꯣꯏ ꯃꯆꯤꯟ ꯃꯅꯥꯎ ꯑꯍꯨꯝ, ꯕꯤꯛꯀꯤ ꯑꯃꯗꯤ ꯄꯤꯟꯀꯤ, ꯃꯣꯟꯇꯤ, ꯃꯈꯣꯏ ꯂꯦꯞꯇꯨꯅ ꯂꯩ꯫ ꯃꯁꯤꯗꯒꯤ ꯉꯥꯏꯍꯥꯛ ꯂꯩꯔꯒ ꯅꯤꯂꯃꯅꯤꯁꯨ ꯇꯥꯏꯔꯦꯟ ꯃꯅꯥ ꯈꯔ ꯄꯨꯔꯒ ꯂꯥꯛꯂꯦ, ꯑꯗꯨꯒ ꯑꯃꯥꯏꯕ ꯑꯗꯨꯗ ꯄꯤꯈꯤ꯫ ꯃꯁꯤꯗꯒꯤ ꯑꯃꯥꯏꯕ ꯑꯗꯨꯅ "ꯀꯗꯥꯏ ꯀꯗꯥꯏ?" ꯍꯥꯏꯗꯨꯅ ꯂꯧꯁꯤꯜꯂꯤ, ꯑꯗꯨꯒ ꯏꯁꯤꯡꯗ ꯇꯥꯏꯔꯦꯟ ꯃꯅꯥ ꯑꯍꯨꯝ ꯂꯨꯞꯁꯤꯜꯂꯒ ꯂꯩꯋꯥ ꯑꯃ ꯁꯣꯜꯂꯤ, ꯑꯗꯨꯒ ꯁꯨꯅꯤꯇꯥꯒꯤ ꯃꯁꯥꯗ ꯈꯤꯛꯆꯜꯂꯤ꯫ ꯑꯗꯨꯝꯅ ꯇꯧꯕ ꯑꯗꯨꯗ ꯁꯨꯅꯤꯇꯥꯗꯣ ꯈꯪꯄ꯭ꯔꯦꯛ ꯈꯪꯄ꯭ꯔꯦꯛ ꯈꯪꯉꯤ꯫ ꯃꯗꯨꯒꯤ ꯃꯇꯨꯡ ꯑꯃꯥꯏꯕ ꯑꯗꯨꯅ ꯇꯥꯏꯔꯦꯟ ꯃꯅꯥ ꯑꯗꯨ ꯏꯁꯤꯡꯗ ꯂꯨꯞꯂ ꯂꯨꯞꯂꯒ ꯁꯨꯅꯤꯇꯥꯅ ꯍꯤꯞꯂꯤꯕ ꯀꯥ ꯑꯗꯣ ꯆꯥꯏꯊꯣꯛꯏ꯫ ꯃꯗꯨꯒꯤ ꯃꯇꯨꯡ ꯌꯨꯝ ꯑꯗꯨꯒꯤ ꯃꯄꯥꯟꯗ ꯊꯣꯔꯛꯂꯒ ꯑꯃꯥꯏꯕ ꯑꯗꯨꯅ ꯂꯥꯏꯔꯣꯟ ꯁꯣꯟ ꯁꯣꯟꯗꯨꯅ ꯌꯨꯝ ꯑꯗꯨꯒꯤ ꯑꯀꯣꯏꯕꯗꯣ ꯆꯥꯏꯊꯣꯛꯈꯤ꯫ ꯃꯁꯤꯒꯤ ꯃꯇꯨꯡ ꯑꯃꯥꯏꯕ ꯑꯗꯨꯅ ꯅꯤꯂꯃꯅꯤꯗ, "ꯏꯕꯨꯡꯉꯣ, ꯍꯧꯖꯤꯛꯇꯤ ꯀꯩꯁꯨ ꯊꯣꯏꯗꯣꯛꯄ ꯇꯧꯔꯔꯣꯏ꯫ ꯑꯗꯨꯃꯛꯄꯨ ꯃꯁꯤꯅ ꯄꯨꯡꯐ ꯐꯔꯅꯤ ꯍꯥꯏꯕꯗꯤ ꯅꯠꯇꯦ꯫ ꯍꯧꯖꯤꯛ ꯌꯨꯝ ꯑꯁꯤꯗ ꯂꯥꯏ ꯐꯠꯇꯕ ꯃꯌꯥꯝ ꯑꯃ ꯂꯥꯛꯂꯒꯅꯤ꯫ ꯑꯗꯨꯅ ꯅꯈꯣꯏ ꯌꯨꯝ ꯑꯁꯤ ꯊꯥꯗꯣꯛꯂꯒ ꯆꯠꯍꯧꯔꯣ꯫ ꯅꯠꯇ꯭ꯔꯕꯗꯤ ꯑꯋꯥ ꯑꯅꯥ ꯃꯤꯁꯤ ꯃꯤꯅꯥ ꯅꯪꯕ ꯌꯥꯏꯅꯤ ꯏꯕꯨꯡꯉꯣ꯫" "ꯑꯗꯨ ꯑꯣꯖꯥ, ꯑꯩꯒꯤꯗꯤ ꯌꯨꯝꯁꯤ ꯆꯪꯕ ꯍꯞꯇꯥ ꯑꯃ ꯈꯔ ꯍꯦꯟꯕꯗ ꯉꯥꯏꯔꯤ꯫ ꯑꯗꯨꯅ ꯑꯃꯨꯛ ꯍꯣꯡꯗꯣꯛꯄ ꯍꯥꯏꯕꯁꯤꯗꯤ ꯌꯥꯝꯅ ꯋꯥꯒꯅꯤꯕꯨ ꯑꯣꯖꯥ꯫ ꯑꯗꯨꯅ ꯃꯇꯝ ꯈꯤꯇꯪꯗꯤ ꯂꯩꯕ ꯌꯥꯅꯅꯕ ꯑꯣꯖꯥꯅ ꯈꯔ ꯑꯃꯨꯛꯇ ꯂꯩꯇꯥꯏꯅꯕꯤꯌꯨꯅꯦ꯫" "ꯍꯣꯏ, ꯍꯣꯏ, ꯑꯩ ꯌꯥꯕ꯭ꯔꯥ ꯌꯦꯡꯒꯦ꯫" ꯑꯁꯤ ꯍꯥꯏꯗꯨꯅ ꯑꯃꯥꯏꯕ ꯑꯗꯨꯅ ꯂꯩꯋꯥ ꯇꯤꯟꯋꯥ ꯈꯔ ꯇꯧꯗꯨꯅ ꯌꯨꯝ ꯑꯗꯨꯒꯤ ꯌꯦꯅꯈꯥꯗ ꯄꯔꯞ ꯄꯔꯞ ꯆꯠꯈ꯭ꯔꯦ꯫ ꯑꯗꯨꯒ ꯌꯦꯅꯈꯥ ꯑꯗꯨꯗ ꯂꯩꯔꯤꯕ ꯍꯩꯀ꯭ꯔꯦꯡ ꯄꯥꯝꯕꯤ ꯑꯃꯗ ꯂꯥꯏꯊꯩ ꯇꯧꯔꯝꯈꯤ꯫ ꯑꯗꯨꯒ ꯅꯤꯂꯃꯅꯤꯗ, "ꯏꯕꯨꯡꯉꯣ, ꯃꯐꯝꯁꯤꯗ ꯅꯪ ꯅꯈꯣꯏ ꯏꯃꯨꯡꯒꯤ ꯃꯤꯁꯤꯡꯅ ꯑꯃꯥꯡ ꯑꯁꯣꯏ ꯇꯧꯁꯤꯟꯒꯅꯨꯀꯣ꯫ ꯅꯨꯡꯇꯤꯒꯤ ꯃꯐꯝ ꯑꯁꯤꯗ ꯆꯥꯛ ꯆꯗꯨꯝ ꯃꯉꯥ ꯑꯗꯨꯒ ꯙꯨꯞ ꯀꯦꯟꯗꯜ ꯇꯧꯗꯨꯅ ꯍꯞꯇꯥ ꯑꯃꯗꯤ ꯈꯣꯏꯔꯝꯖꯧ꯫ ꯃꯗꯨꯒꯤ ꯃꯇꯨꯡ ꯌꯨꯝ ꯑꯁꯤꯗ ꯆꯍꯤ ꯈꯔꯗꯤ ꯂꯩꯕ ꯌꯥꯒꯅꯤ ꯈꯜꯂꯤ ꯍꯥꯏ, ꯑꯗꯨꯕꯨ ꯆꯍꯤ ꯐꯥꯗ꯭ꯔꯤꯉꯩ ꯑꯃꯨꯛ ꯁꯥꯐꯣꯡꯂꯛꯄꯁꯨ ꯌꯥꯏ꯫ ꯃꯔꯝ ꯑꯗꯨꯅ ꯑꯊꯨꯕ ꯃꯇꯝꯗ ꯑꯇꯣꯞꯄ ꯃꯐꯝ ꯑꯃꯗ ꯌꯨꯝ ꯍꯣꯡꯍꯧꯕꯅ ꯈ꯭ꯋꯥꯏꯗꯒꯤ ꯐꯒꯅꯤꯀꯣ꯫ ꯅꯠꯇ꯭ꯔꯕꯗꯤ ꯅꯪꯒꯤ ꯅꯨꯄꯤꯗ ꯇꯧꯔꯤꯕꯁꯦ ꯑꯁꯤꯗꯒꯤ ꯍꯦꯟꯅ ꯁꯥꯊꯤꯕ ꯀꯌꯥ ꯇꯧꯔꯛꯀꯗꯧꯔꯤꯕꯅꯤ꯫ ꯍꯟꯗꯛ ꯅꯪꯒꯤ ꯅꯨꯄꯤꯅ ꯍꯤꯡꯍꯧꯔꯤꯕ ꯑꯁꯤꯗꯤ ꯌꯨꯝ ꯑꯁꯤꯒꯤ ꯂꯥꯏꯅꯤꯡꯊꯧ ꯁꯅꯥꯃꯍꯤꯒ ꯏꯃꯥ ꯂꯩꯃꯔꯦꯟꯒꯅ ꯀꯟꯕꯤꯍꯧꯕꯅꯤ꯫ ꯑꯗꯨꯅ ꯌꯨꯝꯁꯦ ꯌꯥꯝꯅ ꯊꯨꯅ ꯍꯣꯡꯗꯣꯛꯅꯕ ꯇꯧꯀꯣ꯫" "ꯍꯣꯏ ꯑꯣꯖꯥ, ꯑꯩ ꯍꯣꯠꯅꯖꯒꯦ꯫" ꯑꯁꯨꯝꯅ ꯑꯃꯥꯏꯕ ꯑꯗꯨꯒ ꯅꯤꯂꯃꯅꯤꯒ ꯋꯥꯔꯤ ꯁꯥꯟꯅꯔꯕ ꯃꯇꯨꯡ ꯑꯃꯥꯏꯕ ꯑꯗꯨꯁꯨ ꯆꯠꯈ꯭ꯔꯦ꯫ ꯅꯤꯂꯃꯅꯤꯁꯨ ꯃꯥꯒꯤ ꯅꯨꯄꯤ ꯑꯉꯥꯡꯁꯤꯡꯅ ꯂꯩꯔꯤꯕ ꯀꯥ ꯑꯗꯨꯗ ꯂꯥꯛꯂꯦ꯫ ꯃꯇꯝ ꯑꯗꯨꯗ ꯁꯨꯅꯤꯇꯥꯗꯣ ꯋꯥꯈꯜ ꯂꯥꯛꯂꯕ ꯃꯥꯜꯂꯦ꯫ ꯐꯃꯨꯡꯗ ꯐꯝꯂꯒ ꯃꯆꯥꯁꯤꯡꯒ ꯋꯥꯔꯤ ꯁꯥꯟꯅꯗꯨꯅ ꯂꯩꯔꯝꯃꯤ꯫ ꯃꯗꯨ ꯎꯕꯗ ꯅꯤꯂꯃꯅꯤꯁꯨ ꯍꯔꯥꯎꯖꯔꯤ꯫ ꯅꯤꯂꯃꯅꯤꯅ, "ꯃꯃꯥ, ꯅꯪꯕꯨ ꯀꯩꯁꯨ ꯇꯧꯗ꯭ꯔꯕ꯭ꯔꯣ?" ꯍꯥꯏꯗꯨꯅ ꯍꯪꯉꯤ꯫ ꯃꯗꯨꯗ ꯁꯨꯅꯤꯇꯥꯅ, "ꯍꯣꯏ, ꯇꯧꯗ꯭ꯔꯦ" ꯍꯥꯏꯗꯨꯅ ꯈꯨꯝꯃꯤ꯫ ꯃꯗꯨꯗ ꯅꯤꯂꯃꯅꯤꯅ, "ꯍꯥꯏ ꯑꯉꯥꯡꯁꯥ, ꯅꯈꯣꯏꯁꯨ ꯇꯥꯎ꯫ ꯌꯨꯝꯁꯦ ꯑꯐ ꯅꯨꯡꯉꯥꯏꯒꯤ ꯌꯨꯝꯗꯤ ꯑꯣꯏꯔꯣꯏꯗꯧꯔꯤ꯫ ꯑꯗꯨꯅ ꯑꯩꯈꯣꯏ ꯑꯊꯨꯕ ꯃꯇꯝꯗ ꯌꯨꯝꯁꯦ ꯍꯣꯡꯅꯅꯕ ꯇꯧꯁꯤ꯫ ꯑꯗꯨꯕꯨ ꯍꯧꯖꯤꯛ ꯍꯧꯖꯤꯛꯃꯛꯀꯤꯗꯤ ꯃꯗꯨ ꯈꯨꯗꯣꯡ ꯆꯥꯗꯕꯅꯤꯅ ꯃꯇꯝ ꯈꯔ ꯌꯨꯝꯁꯤꯗ ꯂꯩꯕ ꯇꯥꯔꯤ ꯍꯥꯏ꯫ ꯑꯗꯨꯅ ꯅꯈꯣꯏ ꯌꯨꯝꯒꯤ ꯃꯅꯤꯡꯗ ꯍꯩꯀ꯭ꯔꯦꯡ ꯄꯥꯝꯕꯤ ꯑꯃ ꯍꯧꯔꯤꯕꯁꯦ, ꯃꯁꯤꯗ ꯅꯨꯡꯇꯤꯒꯤ ꯆꯥꯛ ꯆꯗꯨꯝ ꯃꯉꯥ ꯙꯨꯞ ꯃꯩꯔꯥ ꯀꯠꯇꯅ ꯂꯥꯏ ꯈꯣꯏꯔꯝꯒꯗꯕꯅꯤꯀꯣ꯫" ꯋꯥꯐꯝ ꯑꯗꯨ ꯇꯥꯕꯗ ꯅꯤꯂꯃꯅꯤꯒꯤ ꯃꯆꯥꯅꯨꯄꯥ ꯕꯤꯀꯤꯅ, "ꯄꯥꯕꯨꯡ, ꯁꯤꯇꯥꯕꯣꯟ ꯌꯦꯠꯁꯤꯟꯕ ꯄꯥꯝꯕꯤꯗꯨꯔꯣ?" "ꯃꯥꯅꯤ, ꯃꯥꯅꯤ꯫ ꯍꯥꯏ, ꯍꯥꯏ, ꯑꯗꯨꯒꯅꯦ, ꯃꯗꯨꯗ ꯅꯈꯣꯏ ꯑꯃꯥꯡ ꯑꯁꯣꯏ ꯇꯧꯁꯤꯟꯕ ꯌꯥꯗꯦꯀꯣ꯫" ꯃꯗꯨꯗ ꯃꯆꯥꯁꯤꯡꯅꯁꯨ ꯍꯣꯏ ꯍꯥꯏꯗꯨꯅ ꯈꯨꯝꯃꯤ꯫ ꯑꯁꯨꯝꯅ ꯃꯈꯣꯏ ꯌꯨꯝ ꯑꯗꯨꯗ ꯃꯍꯧꯁꯥꯒꯤ ꯄꯨꯟꯁꯤꯗ ꯍꯟꯖꯤꯟꯗꯨꯅ ꯅꯨꯡꯉꯥꯏꯅ ꯂꯩꯈ꯭ꯔꯦ꯫ ꯑꯁꯨꯝꯅ ꯅꯨꯡꯉꯥꯏꯅ ꯂꯩꯔꯛꯄꯅ ꯊꯥ 6ꯃꯨꯛ ꯁꯨꯔꯛꯂꯦ꯫ ꯑꯗꯨꯕꯨ ꯍꯧꯖꯤꯛꯇꯤ ꯑꯋꯥꯕꯒꯤ ꯃꯇꯝꯗꯨ ꯑꯃꯨꯛ ꯌꯧꯔꯛꯂꯕ ꯃꯥꯜꯂꯦ꯫ ꯅꯨꯃꯤꯗꯥꯡꯒꯤ ꯃꯇꯝꯅꯤ꯫ ꯕꯤꯛꯀꯤ ꯃꯍꯧꯁꯥꯒꯨꯝ ꯃꯥꯒꯤ ꯀꯥꯗ ꯂꯥꯏꯔꯤꯛ ꯄꯥꯔꯤ꯫ ꯃꯆꯥꯅꯨꯄꯤ ꯄꯦꯟꯀꯤ ꯑꯃꯗꯤ ꯃꯣꯟꯇꯤ ꯃꯈꯣꯏ ꯑꯅꯤ ꯄꯨꯟꯅ ꯂꯥꯏꯔꯤꯛ ꯄꯥꯔꯤ꯫ ꯆꯥꯛꯁꯪꯗ ꯅꯤꯂꯃꯅꯤ ꯑꯃꯗꯤ ꯁꯨꯅꯤꯇꯥ ꯆꯥꯛ ꯊꯣꯡꯃꯤꯟꯅꯔꯤ꯫ ꯉꯁꯤꯗꯤ ꯅꯤꯂꯃꯅꯤꯒꯤ ꯇꯣꯂꯣꯞ ꯐꯪꯂꯛꯄ ꯅꯨꯃꯤꯠꯅꯤ꯫ ꯉꯥ ꯆꯥꯁꯤ ꯍꯥꯏꯗꯨꯅ ꯅꯤꯂꯃꯅꯤꯅ ꯉꯥ ꯂꯩꯔꯛꯇꯨꯅ ꯁꯦꯝꯂꯤ꯫ ꯃꯇꯝ ꯑꯗꯨꯗ ꯁꯨꯅꯤꯇꯥꯅ, "ꯉꯁꯥꯏ ꯑꯩꯈꯣꯏ ꯏꯃꯥꯗꯣ ꯂꯥꯛꯑꯝꯃꯤ꯫" "ꯑꯣ, ꯀꯔꯤ ꯍꯥꯏꯔꯝꯃꯤꯅꯣꯅꯦ?" "ꯍꯟꯗꯛ ꯂꯥꯛꯏꯕ ꯌꯨꯝꯁꯀꯩꯁ ꯅꯨꯃꯤꯠꯁꯤꯗ ꯑꯃꯥꯏꯕꯤ ꯑꯃ ꯄꯣꯔꯛꯀꯦ, ꯌꯨꯝꯁꯦ ꯑꯃꯨꯛꯇ ꯌꯦꯡꯊꯣꯛꯁꯤ ꯍꯥꯏꯔꯝꯃꯤ꯫" "ꯑꯗꯨꯗ ꯅꯪꯅ ꯀꯔꯤ ꯈꯨꯝꯈ꯭ꯔꯤꯕ?" "ꯀꯔꯤ ꯈꯨꯝꯃꯨꯅꯦꯒꯦ? ꯍꯣꯏ ꯍꯥꯏꯁꯤ ꯉꯥꯏꯗꯅ꯫" "ꯑꯣ, ꯐꯔꯦ ꯐꯔꯦ, ꯌꯦꯡꯊꯣꯛꯄ ꯀꯥꯏꯗꯦ꯫ ꯌꯨꯝꯁꯤꯗ ꯂꯩꯔꯤꯕꯅꯦꯅ ꯂꯩꯔꯤꯁꯦ ꯈꯨꯌꯥ ꯇꯨꯁꯤꯠꯇꯦꯗ ꯃꯃꯥ꯫ ꯀꯔꯤꯒꯨꯝꯕ ꯀꯥꯟꯗ ꯈꯣꯏꯔꯥꯡ ꯈꯣꯏꯁꯥꯎꯅꯔꯤꯕꯅꯤ꯫ ꯍꯥꯏ, ꯉꯥꯏꯈꯣꯅꯦ, ꯋꯥ ꯑꯃꯇ ꯇꯥꯟꯅꯁꯤꯅꯦ꯫" "ꯀꯩ ꯋꯥꯅꯣ?" "ꯉꯁꯥꯏ ꯑꯩꯒꯤ ꯏꯇꯥꯎ ꯄ꯭ꯔꯦꯃꯥꯅꯟꯗꯅ ꯍꯥꯏꯕꯗ, ꯍꯧꯖꯤꯛꯁꯦ ꯑꯩꯈꯣꯏ ꯂꯩꯀꯥꯏ ꯁ꯭ꯋꯥꯏꯁꯤꯗ ꯀꯝꯃꯨꯅꯤꯇꯤ ꯍꯣꯜ ꯑꯃ ꯁꯥꯅꯕꯒꯤ ꯌꯥꯝꯅ ꯀꯟꯅ ꯂꯝ ꯊꯤꯔꯤ ꯍꯥꯏꯅꯦ꯫ ꯃꯗꯨꯗ ꯑꯩꯈꯣꯏꯒꯤ ꯌꯨꯝꯐꯝ ꯑꯁꯦ ꯌꯣꯟꯊꯣꯛꯑꯣ, ꯑꯗꯨꯒ ꯑꯇꯣꯞꯄꯗ ꯍꯣꯡꯍꯧꯔꯣ ꯍꯥꯏꯔꯤꯅꯦ꯫ ꯑꯩꯁꯨ ꯑꯗꯨꯅ ꯐꯒꯗ꯭ꯔꯥꯗꯅ ꯈꯜꯂꯤꯕꯅꯤꯅꯦ꯫" "ꯉꯥꯏꯈꯣꯗ, ꯌꯨꯝꯁꯦ ꯁꯦꯟꯁꯨ ꯌꯥꯝꯅ ꯆꯪꯗꯅ ꯁꯥꯔꯨꯔꯦ, ꯃꯁꯤꯕꯨ ꯑꯗꯨꯝ ꯊꯨꯒꯥꯏꯔꯗ꯭ꯔꯣ?" "ꯍꯥ? ꯊꯨꯒꯥꯏꯕ ꯇꯥꯕꯅꯤꯅꯦ ꯃꯃꯥ, ꯀꯔꯤꯗꯤ ꯎꯄꯥꯏ ꯂꯩ? ꯄꯥꯝꯃꯨꯏ ꯅꯨꯡꯁꯤ ꯍꯥꯏꯗꯅ ꯁꯨꯝ ꯂꯩꯁꯤꯜꯂꯕꯗꯤ ꯑꯋꯥꯐꯝꯗ ꯇꯥꯔꯛꯄ ꯇꯥꯕꯅꯤꯅꯦ ꯃꯃꯥ꯫" "ꯍꯣꯏ, ꯑꯗꯨꯕꯨꯗꯤ ꯆꯨꯝꯃꯤ꯫ ꯑꯁ, ꯈꯪꯗꯦꯗ, ꯑꯩꯗꯤ ꯈꯜꯂꯨ ꯈꯜꯂꯨꯔꯒ ꯌꯥꯝ ꯀꯞꯅꯤꯡꯉꯤ꯫" "ꯍꯣꯏꯁꯦ, ꯐꯔꯦꯁꯦ, ꯌꯥꯝꯅꯁꯨ ꯈꯟꯖꯤꯜꯂꯨꯔꯅꯨ꯫ ꯁꯦ ꯁꯦ, ꯉꯥꯁꯦ ꯁꯦꯝꯕ ꯂꯣꯏꯔꯕꯅꯤ꯫ ꯑꯩ ꯉꯥꯍꯤꯡ ꯆꯥꯍꯤꯡꯁꯦ ꯑꯝꯇ ꯍꯩꯗꯣꯛꯎꯈꯤꯒꯦ꯫" ꯑꯁꯨꯝꯅ ꯉꯥꯡ ꯉꯥꯡꯗꯨꯅ ꯅꯤꯂꯃꯅꯤꯗꯨ ꯃꯅꯤꯡꯂꯣꯝꯗ ꯊꯣꯛꯈꯤ꯫ ꯅꯤꯂꯃꯅꯤꯅ ꯃꯅꯤꯡꯂꯣꯝꯗ ꯉꯥꯍꯤꯡ ꯆꯥꯍꯤꯡꯗꯨ ꯍꯩꯗꯣꯛꯄ ꯊꯣꯔꯛꯄꯗ ꯌꯨꯝꯒꯤ ꯌꯦꯅꯈꯥꯗ ꯀꯅꯥꯅꯣ ꯑꯃ ꯒꯝ ꯒꯝ ꯆꯠꯈꯤꯕꯗꯨ ꯎꯏ꯫ ꯃꯗꯨꯗ ꯅꯤꯂꯃꯅꯤꯗꯨ ꯁ꯭ꯋꯥꯏ ꯂꯥꯎꯏ꯫ ꯅꯤꯂꯃꯅꯤꯅ "ꯀꯅꯥꯅꯣ?" ꯍꯥꯏꯗꯨꯅ ꯍꯪꯉꯤ꯫ ꯑꯗꯨꯕꯨ ꯀꯔꯤꯁꯨ ꯈꯨꯝꯂꯝꯗꯅ ꯒꯝ ꯒꯝ ꯆꯠꯈꯤ꯫ ꯆꯠꯈ꯭ꯔꯤꯕ ꯑꯗꯣ ꯌꯦꯅꯈꯥꯒꯤ ꯑꯃꯝꯕ ꯃꯔꯛ ꯑꯣꯏꯕꯅꯤꯅ ꯃꯨꯁꯤꯟ ꯃꯨꯅ ꯎꯈꯤ꯫ ꯃꯗꯨ ꯎꯕꯗ ꯅꯤꯂꯃꯅꯤꯅ ꯑꯃꯨꯛ ꯁꯥꯐꯣꯡꯕ ꯍꯧꯔꯛꯂꯕ ꯃꯥꯜꯂꯦ ꯈꯟꯗꯨꯅ ꯀꯔꯤꯁꯨ ꯍꯥꯏꯗꯨꯅ ꯃꯥꯒꯤ ꯉꯥꯍꯤꯡ ꯆꯥꯍꯤꯡꯁꯤꯡ ꯑꯗꯨ ꯃꯅꯤꯡꯒꯤ ꯈꯣꯡꯕꯥꯟꯗ ꯍꯩꯗꯣꯛꯂꯝꯂꯒ ꯄꯔꯞ ꯄꯔꯞ ꯆꯥꯛꯈꯨꯝꯗ ꯆꯪꯂꯛꯏ꯫ ꯑꯁꯨꯝꯅ ꯃꯍꯥꯛꯅ ꯆꯥꯛꯈꯨꯝꯗ ꯆꯪꯂꯛꯂꯒ ꯃꯅꯤꯡꯊꯣꯡ ꯑꯗꯨ ꯍꯦꯛ ꯂꯣꯟꯁꯤꯟꯕꯒ ꯃꯅꯤꯡꯊꯣꯡꯗꯨ ꯐꯥꯎꯔꯒ ꯉꯁꯥꯏ ꯆꯠꯈꯤꯕ ꯑꯃꯨꯕ ꯑꯗꯨ ꯇꯨꯕꯠ ꯆꯠꯈꯤ꯫ ꯃꯗꯨꯗ ꯅꯤꯂꯃꯅꯤꯁꯨ ꯈꯪꯄ꯭ꯔꯦꯛ ꯈꯪꯗꯨꯅ ꯊꯣꯡꯗꯣ ꯒꯝ ꯊꯤꯡꯖꯤꯜꯂꯤ꯫ ꯃꯗꯨꯗ ꯁꯨꯅꯤꯇꯥꯅ "ꯀꯩꯗꯧꯔꯒꯦ?" ꯍꯥꯏꯗꯨꯅ ꯍꯪꯉꯤ꯫ ꯃꯗꯨꯗ ꯅꯤꯂꯃꯅꯤꯅ, "ꯑꯍꯥ, ꯀꯩꯁꯨ ꯇꯧꯗꯦꯗ" ꯍꯥꯏꯗꯨꯅ ꯐꯝꯃꯤ꯫ ꯑꯗꯨꯒ ꯀꯣꯝꯄꯥꯛ ꯑꯗꯣ ꯇꯞꯅ ꯊꯝꯃꯤ꯫ ꯑꯁꯨꯝꯅ ꯍꯦꯛ ꯐꯝꯊꯕꯒ ꯃꯅꯤꯡꯊꯣꯡ ꯑꯗꯨꯗ ꯀꯣꯛ ꯀꯣꯛ ꯊꯤꯜꯂꯛꯏ꯫ ꯃꯗꯨꯗ ꯁꯨꯅꯤꯇꯥ ꯑꯃꯗꯤ ꯅꯤꯂꯃꯅꯤ ꯃꯅꯤꯡꯊꯣꯡ ꯑꯗꯨꯗ ꯐꯠ ꯆꯦꯡꯊꯣꯛꯏ꯫ ꯑꯗꯨꯕꯨ ꯋꯥꯗꯤ ꯉꯥꯡꯅꯗꯦ꯫ ꯃꯁꯤꯗꯒꯤ ꯅꯤꯂꯃꯅꯤꯅ "ꯀꯅꯥꯅꯣ?" ꯍꯥꯏꯗꯨꯅ ꯍꯪꯉꯤ꯫ ꯑꯗꯨꯝꯅ ꯍꯪꯂꯨꯕꯗ ꯀꯣꯛ ꯀꯣꯛ ꯊꯤꯜꯂꯝꯕ ꯑꯗꯣ ꯆꯞ ꯂꯦꯞꯈ꯭ꯔꯦ꯫ ꯁꯨꯝꯅ ꯆꯞ ꯂꯦꯞꯈꯤꯕ ꯑꯗꯨꯗ ꯅꯤꯂꯃꯅꯤꯅ, "ꯍꯥꯏ ꯍꯥꯏ, ꯁꯦ, ꯆꯥꯛꯇꯨ ꯂꯣꯏꯁꯤꯜꯂꯣ"꯫ ꯑꯁꯤ ꯍꯥꯏꯗꯨꯅ ꯃꯈꯣꯏ ꯋꯥ ꯀꯌꯥ ꯉꯥꯡꯅꯗ꯭ꯔꯤ꯫ ꯑꯁꯨꯝꯅ ꯆꯥꯛ ꯊꯣꯡꯕꯗꯨ ꯂꯣꯏꯁꯤꯟꯗꯨꯅ ꯃꯈꯣꯏ ꯄꯨꯟꯅ ꯆꯥꯃꯤꯟꯅꯔꯤ꯫ ꯉꯁꯤ ꯊꯣꯛꯂꯤꯕ ꯊꯧꯗꯣꯛ ꯑꯗꯨꯒꯤ ꯃꯇꯥꯡꯗꯗꯤ ꯃꯆꯥꯁꯤꯡꯗꯗꯤ ꯑꯃꯠꯇ ꯍꯥꯏꯗꯣꯛꯇ꯭ꯔꯤ꯫ ꯑꯁꯨꯝꯅ ꯃꯈꯣꯏ ꯆꯥꯛꯆꯥ ꯇꯣꯛꯂꯕ ꯃꯇꯨꯡ ꯃꯈꯣꯏ ꯃꯥꯒꯤ ꯃꯥꯒꯤ ꯇꯨꯝꯐꯝꯗ ꯇꯨꯝꯈ꯭ꯔꯦ꯫ ꯃꯇꯝꯗꯨ ꯑꯍꯤꯡ ꯅꯣꯡꯌꯥꯏꯒꯤ ꯃꯇꯝꯅꯤ꯫ ꯑꯣꯟꯊꯣꯛꯄ ꯍꯥꯏꯕꯗꯨꯅꯤ꯫ ꯕꯦꯀꯤꯗꯨ ꯃꯄꯥꯟ ꯊꯣꯛꯅꯤꯡꯂꯛꯇꯨꯅ ꯃꯍꯥꯛ ꯇꯨꯝꯂꯝꯕꯗꯒꯤ ꯍꯧꯒꯠꯂꯛꯂꯤ꯫ ꯑꯗꯨꯒ ꯃꯄꯥꯟꯗ ꯊꯣꯔꯛꯏ꯫ ꯑꯁꯨꯝꯅ ꯃꯍꯥꯛꯅ ꯊꯣꯛꯂꯛꯂꯒ ꯌꯨꯝ ꯑꯗꯨꯒꯤ ꯃꯈꯥ ꯊꯪꯕ ꯌꯦꯅꯈꯥꯗ ꯊꯣꯔꯛꯂꯒ ꯃꯄꯥꯟ ꯊꯣꯛꯂꯤ꯫ ꯃꯇꯝ ꯑꯗꯨꯗ ꯃꯈꯣꯏꯒꯤ ꯊꯣꯡꯒꯥꯜꯗ ꯃꯤꯑꯣꯏ ꯈꯔ ꯆꯠꯈꯤꯕꯗꯨ ꯕꯦꯀꯤꯅ ꯎꯈꯤ꯫ ꯃꯁꯤꯗꯒꯤ ꯃꯥꯅ ꯍꯧꯖꯤꯛ ꯎꯔꯤꯕ ꯃꯤꯑꯣꯏꯁꯤꯡ ꯑꯗꯨꯒꯤ ꯃꯇꯨꯡ ꯏꯟꯅꯗꯨꯅ ꯀꯅꯥꯅꯣ ꯍꯥꯏꯕꯗꯨ ꯌꯦꯡꯒꯦ ꯈꯟꯗꯨꯅ ꯃꯍꯥꯛ ꯃꯄꯥꯟ ꯊꯣꯛꯄ ꯂꯣꯏꯔꯒ ꯃꯇꯨꯡ ꯏꯟꯅꯈ꯭ꯔꯦ꯫ ꯑꯁꯨꯝꯅ ꯕꯦꯀꯤꯗꯨ ꯃꯥꯅ ꯎꯈꯤꯕ ꯃꯤꯑꯣꯏꯁꯤꯡ ꯑꯗꯨꯒꯤ ꯃꯇꯨꯡ ꯑꯁꯨꯝ ꯏꯟꯅꯔꯛꯄꯗ ꯃꯥꯒꯤ ꯃꯄꯥꯅ ꯉꯍꯥꯟ ꯎꯈꯤꯕ ꯃꯪ ꯑꯗꯨ ꯎꯔꯦ꯫ ꯉꯁꯤꯁꯨ ꯉꯍꯥꯟꯒꯨꯝꯅ ꯃꯪ ꯑꯗꯨꯗ ꯍꯧꯖꯤꯛ ꯕꯦꯀꯤꯅ ꯎꯔꯤꯕ ꯃꯤꯑꯣꯏꯁꯤꯡ ꯑꯗꯣ ꯀꯥꯈꯠꯈ꯭ꯔꯦ, ꯑꯗꯨꯒ ꯃꯥꯡꯈ꯭ꯔꯦ꯫ ꯃꯗꯨ ꯎꯕꯗ ꯕꯦꯀꯤꯗꯨ ꯁ꯭ꯋꯥꯏ ꯂꯥꯎꯏ, ꯑꯗꯨꯒ ꯍꯧꯖꯤꯛꯇꯗ ꯋꯥꯈꯜ ꯂꯥꯛꯄꯒꯨꯝ ꯃꯥꯅ ꯂꯩꯔꯤꯕꯁꯤ ꯀꯗꯥꯏꯗꯅꯣ ꯍꯥꯏꯗꯨꯅ ꯀꯣꯏꯌꯦꯡ ꯌꯦꯡꯉꯤ, ꯑꯗꯨꯒ ꯃꯍꯥꯛ ꯃꯥꯒꯤ ꯌꯨꯝ ꯇꯝꯅ ꯆꯦꯜꯂꯛꯏ꯫ ꯑꯁꯨꯝꯅ ꯃꯍꯥꯛꯅ ꯆꯦꯜꯂꯛꯄꯗ ꯃꯥꯒꯤ ꯃꯇꯨꯡꯗ ꯀꯅꯥꯒꯨꯝꯕ ꯈꯔ ꯁꯣꯔ ꯊꯕꯦꯠ ꯊꯕꯦꯠ ꯍꯣꯜꯂꯒ ꯏꯟꯅꯔꯛꯄꯗꯧꯅ ꯇꯧꯔꯛꯏ꯫ ꯃꯗꯨꯗ ꯕꯦꯀꯤꯅ ꯇꯨꯡ ꯑꯣꯟꯊꯣꯛꯂꯒ ꯌꯦꯡꯉꯤ, ꯑꯗꯨꯕꯨ ꯀꯅꯥ ꯑꯃꯠꯇꯗꯤ ꯎꯈꯤꯗꯦ꯫ ꯃꯗꯨꯗ ꯕꯦꯀꯤꯅ, "ꯀꯅꯥꯅꯣ? ꯍꯥ? ꯀꯅꯥꯅꯣ?" ꯍꯥꯏꯗꯨꯅ ꯂꯥꯎꯏ꯫ ꯃꯥꯅ ꯑꯁꯨꯝꯅ ꯂꯥꯎꯔꯤꯉꯩ ꯃꯥꯒꯤ ꯇꯨꯡꯗ ꯃꯤ ꯑꯃ ꯂꯦꯞꯄꯒꯤ ꯁꯥꯍꯨꯝ ꯐꯪꯈꯤ꯫ ꯃꯗꯨꯗ ꯕꯦꯀꯤꯅ ꯃꯁꯤꯗꯤ ꯑꯩ ꯁꯤꯕ ꯇꯥꯔꯦ ꯈꯟꯗꯨꯅ ꯃꯌꯨꯝ ꯌꯧꯅꯅꯕ ꯀꯅꯥꯁꯨ ꯍꯟꯅ ꯌꯦꯡꯗꯅ ꯀꯟꯅ ꯆꯦꯜꯂꯛꯂꯤ, ꯑꯗꯨꯒ ꯃꯈꯣꯏꯒꯤ ꯊꯣꯡꯒꯥꯟꯗ ꯆꯦꯟꯁꯤꯜꯂꯛꯏ꯫ ꯃꯍꯥꯛꯅ ꯑꯁꯨꯝꯅ ꯆꯦꯟꯁꯤꯜꯂꯛꯄꯗ ꯃꯈꯣꯏꯒꯤ ꯌꯨꯝꯒꯤ ꯃꯥꯡꯒꯣꯜꯗ ꯀꯅꯥꯒꯨꯝꯕꯤ ꯑꯃ ꯃꯥꯡꯒꯣꯜꯗ ꯐꯝꯂꯒ ꯃꯈꯣꯡꯗꯨ ꯙꯔꯩꯗ ꯌꯥꯟꯊꯔꯒ ꯂꯩꯔꯝꯈꯤ꯫ ꯃꯗꯨ ꯎꯕꯗ ꯕꯦꯀꯤ ꯆꯪꯁꯤꯟꯁꯤ ꯀꯗꯥꯏ, ꯆꯪꯉꯣꯏꯁꯤ ꯀꯗꯥꯏ, ꯀꯣꯛ ꯉꯥꯎꯔꯤ꯫ ꯑꯁꯨꯝꯅ ꯂꯩꯔꯤꯉꯩ ꯕꯦꯀꯤꯒꯤ ꯃꯥꯡꯒꯣꯜꯗ ꯂꯩꯔꯝꯕ ꯅꯨꯄꯤ ꯑꯗꯣ ꯐꯨꯛ ꯍꯧꯒꯠꯂꯛꯂꯒ ꯌꯨꯝꯒꯤ ꯃꯈꯥ ꯊꯪꯕ ꯌꯦꯅꯈꯥꯔꯣꯝꯗ ꯆꯠꯈ꯭ꯔꯦ꯫ ꯑꯁꯨꯝꯅ ꯅꯨꯄꯤ ꯑꯗꯨꯅ ꯍꯦꯛ ꯆꯠꯈꯤꯕꯒ ꯕꯦꯀꯤꯒꯤ ꯃꯄꯥ ꯅꯤꯂꯃꯅꯤꯗꯨ ꯃꯄꯥꯟꯗ ꯇꯣꯔꯆ ꯑꯃ ꯄꯥꯏꯔꯒ ꯊꯣꯔꯛꯏ꯫ ꯃꯗꯨ ꯎꯕꯗ ꯕꯦꯀꯤꯁꯨ ꯄꯔꯞ ꯄꯔꯞ ꯆꯦꯟꯁꯤꯜꯂꯤ꯫ ꯃꯆꯥꯅꯨꯄꯥ ꯕꯦꯀꯤꯅ ꯊꯣꯡꯒꯥꯜꯂꯣꯝꯗꯒꯤ ꯆꯦꯟꯁꯤꯜꯂꯛꯄ ꯎꯕꯗ ꯅꯤꯂꯃꯅꯤꯅ, "ꯍꯥꯏ, ꯀꯩꯗꯧꯔꯦ? ꯍꯥ? ꯀꯗꯥꯏꯗ ꯆꯠꯂꯨꯔꯤꯕꯅꯣ?" ꯍꯥꯏꯅ ꯍꯪꯉꯤ꯫ ꯃꯗꯨꯗ ꯕꯦꯀꯤꯅ, "ꯄꯥꯕꯨꯡ, ꯑꯩ ꯉꯁꯤ ꯁꯤꯔꯝꯗꯧꯔꯕꯅꯦ꯫" ꯑꯁꯤ ꯍꯥꯏꯔꯒ ꯃꯥꯅ ꯎꯈꯤꯕ ꯊꯦꯡꯅꯈꯤꯕꯁꯤꯡ ꯑꯗꯨ ꯇꯝꯈꯤ꯫ ꯃꯗꯨ ꯅꯤꯂꯃꯅꯤꯅ, "ꯏꯕꯨꯡꯉꯣ, ꯅꯪꯕꯨ ꯀꯩꯗꯧꯕꯒꯤ ꯅꯊꯟꯗ ꯃꯄꯥꯟ ꯊꯣꯛꯂꯨꯔꯤꯕꯅꯣꯅꯦ? ꯍꯥ? ꯅꯠꯇꯦ, ꯌꯨꯝꯁꯤ ꯃꯑꯣꯡ ꯑꯃ ꯇꯧꯔꯤ ꯍꯥꯏꯕꯁꯤ ꯅꯪꯁꯨ ꯈꯪꯉꯤꯕ ꯅꯠꯇ꯭ꯔꯣ?" "ꯅꯠꯇꯦ, ꯑꯩꯁꯨ ꯑꯗꯨꯝ ꯇꯨꯝꯈꯤꯗꯅ ꯑꯩꯅ ꯅꯪ ꯊꯤꯕ ꯊꯣꯛꯂꯛꯂꯝꯗ꯭ꯔꯕꯗꯤ ꯅꯪ ꯀꯔꯤ ꯑꯣꯏꯔꯝꯒꯅꯤ? ꯍꯥ? ꯑꯩꯒꯤ ꯃꯪꯗ ꯅꯪꯁꯦ ꯌꯥꯝꯅ ꯋꯥꯅ ꯎꯈꯤ꯫ ꯃꯗꯨꯗ ꯑꯩꯁꯦ ꯃꯤꯀꯞ ꯈꯪꯊꯣꯛ ꯊꯣꯛꯂꯛꯄꯗꯒꯤ ꯅꯪꯒꯤ ꯀꯥꯗ ꯆꯪꯂꯨꯏ꯫ ꯃꯗꯨꯗ ꯅꯪ ꯂꯩꯔꯝꯗꯕꯗꯒꯤ ꯄꯥꯈꯠꯇꯅ ꯊꯤꯕ ꯊꯣꯛꯂꯛꯂꯤꯕꯅꯤꯅꯦ꯫ ꯅꯠꯇꯦ, ꯅꯠꯇꯦ, ꯅꯪꯕꯨ ꯅꯊꯟꯇ ꯊꯣꯛꯂꯨꯔꯤꯕꯗꯨꯕꯨ, ꯅꯠꯇꯦ, ꯅꯪꯕꯨ ꯄꯥꯈꯠꯇꯕ꯭ꯔꯣ, ꯀꯤꯗꯕ꯭ꯔꯣ?" ꯑꯁꯨꯝꯅ ꯆꯩꯔꯛꯄ ꯑꯗꯨꯗ ꯕꯦꯀꯤꯅ, "ꯄꯥꯕꯨꯡ, ꯉꯍꯥꯟꯈꯩꯗꯤ ꯀꯩꯁꯨ ꯇꯧꯔꯨꯗ꯭ꯔꯕꯗꯨꯗ꯫" "ꯍꯥꯏ, ꯌꯥꯔꯦ, ꯏꯃꯨꯡ ꯆꯪꯁꯤ꯫ ꯍꯌꯦꯡꯈꯩꯗꯤ ꯃꯄꯥꯟ ꯏꯄꯥꯟ ꯊꯣꯛꯅꯤꯡꯉꯕꯁꯨ ꯑꯩꯈꯣꯏ ꯍꯧꯗꯣꯔꯛꯎꯀꯣ꯫ ꯃꯁꯤꯗꯤ ꯆꯪꯉꯨ, ꯆꯪꯉꯨ꯫" ꯑꯁꯨꯝꯅ ꯋꯥꯔꯤ ꯁꯥꯟꯅ ꯁꯥꯟꯅ ꯃꯄꯥ ꯃꯆꯥꯗꯨ ꯏꯃꯨꯡꯗ ꯆꯪꯂꯛꯂꯤ꯫ ꯃꯁꯤꯗꯒꯤ ꯅꯤꯂꯃꯅꯤꯁꯨ ꯃꯥꯒꯤ ꯀꯥꯗ ꯆꯪꯈ꯭ꯔꯦ, ꯕꯦꯀꯤꯁꯨ ꯃꯥꯒꯤ ꯀꯥꯗ ꯆꯪꯈ꯭ꯔꯦ꯫ ꯑꯁꯨꯝꯅ ꯃꯥꯅ ꯃꯥꯒꯤ ꯀꯥꯗ ꯆꯪꯂꯛꯄꯗ ꯃꯥꯒꯤ ꯀꯥꯗ ꯃꯤ ꯂꯩꯕꯒꯤ ꯃꯃꯤ ꯑꯃ ꯊꯣꯡꯖꯤꯟ ꯃꯄꯥꯟꯗ ꯇꯥꯈꯤ꯫ ꯃꯗꯨ ꯎꯕꯗ ꯕꯦꯀꯤ ꯁ꯭ꯋꯥꯏ ꯂꯥꯎꯏ, ꯑꯗꯨꯒ ꯇꯞꯅ ꯇꯞꯅ ꯆꯪꯁꯤꯟꯗꯨꯅ ꯀꯅꯥꯅꯣ ꯍꯥꯏꯗꯨꯅ ꯇꯞꯅ ꯆꯦꯞꯊꯔꯒ ꯌꯦꯡꯉꯤ, ꯑꯗꯨꯕꯨ ꯀꯅꯥꯁꯨ ꯂꯩꯔꯝꯗꯦ꯫ ꯃꯗꯨꯗ ꯕꯦꯀꯤꯁꯨ ꯁꯣꯔ ꯁꯥꯡꯅ ꯍꯣꯟꯗꯣꯛꯂꯒ ꯐꯃꯨꯡꯗ ꯀꯥꯈꯠꯇꯨꯅ ꯍꯤꯞꯊꯩ, ꯑꯗꯨꯒ ꯉꯁꯥꯏ ꯃꯥꯅ ꯎꯈꯤꯕꯁꯤꯡ ꯑꯗꯨ ꯅꯤꯡꯁꯤꯡꯉꯤ꯫ ꯑꯁꯨꯝꯅ ꯅꯤꯡꯁꯤꯡ ꯅꯤꯡꯁꯤꯡ ꯑꯗꯨꯃꯛ ꯇꯨꯝꯈ꯭ꯔꯦ꯫ ꯃꯊꯪꯒꯤ ꯅꯣꯡ ꯉꯥꯜꯂꯦ꯫ ꯕꯦꯀꯤꯗꯨ ꯃꯀꯣꯛ ꯉꯥꯎꯔꯤ ꯉꯥꯎꯔꯤ ꯇꯧꯏ ꯍꯥꯏꯗꯨꯅ ꯐꯃꯨꯡꯗ ꯍꯤꯞꯂꯒ ꯑꯗꯨꯝ ꯂꯩꯔꯦ꯫ ꯁꯣꯝꯗ ꯅꯤꯂꯃꯅꯤꯗꯤ ꯃꯥꯒꯤ ꯊꯕꯛ ꯆꯠꯈ꯭ꯔꯦ꯫ ꯄꯤꯟꯀꯤ ꯑꯃꯗꯤ ꯃꯣꯟꯇꯤꯁꯨ ꯁ꯭ꯀꯨꯜ ꯆꯠꯈ꯭ꯔꯦ꯫ ꯕꯤꯀꯤꯗꯤ ꯃꯁꯥ ꯅꯨꯡꯉꯥꯏꯇꯦ ꯍꯥꯏꯗꯨꯅ ꯁ꯭ꯀꯨꯜ ꯆꯠꯇ꯭ꯔꯤ꯫ ꯑꯁꯨꯝꯅ ꯃꯊꯪ ꯃꯊꯪ ꯂꯣꯏꯅ ꯆꯠꯅꯈ꯭ꯔꯕꯗ ꯁꯨꯅꯤꯇꯥ ꯃꯆꯥꯅꯨꯄꯥꯒꯤ ꯀꯥꯗ ꯆꯪꯉꯛꯂꯒ, "ꯏꯕꯨꯡꯉꯣ, ꯅꯪꯕꯨ ꯅꯁꯥꯗꯣ ꯀꯃꯥꯏ ꯇꯧꯔꯤꯕꯅꯣ?" ꯍꯥꯏꯅ ꯍꯪꯉꯤ꯫ ꯃꯗꯨꯗ ꯕꯤꯀꯤꯅ, "ꯏꯃꯥ, ꯏꯁꯥꯁꯤ ꯁ꯭ꯋꯥꯏ ꯁ꯭ꯋꯥꯏ ꯂꯥꯎꯏ, ꯏꯍꯩ ꯍꯩꯅꯗꯦ, ꯑꯣꯅꯤꯡ ꯑꯣꯅꯤꯡ ꯇꯧꯏ" ꯍꯥꯏꯗꯨꯅ ꯈꯨꯝꯃꯤ꯫ ꯃꯗꯨꯗ ꯁꯨꯅꯤꯇꯥꯅ, "ꯑꯗꯨꯗꯤ ꯐꯥꯔꯃꯥꯁꯤꯗꯒꯤ ꯍꯤꯗꯥꯛ ꯂꯩꯔꯨꯒꯦ, ꯉꯥꯏꯍꯥꯛ ꯂꯩꯔꯝꯃꯨꯀꯣ" ꯍꯥꯏꯗꯨꯅ ꯆꯠꯀꯦ ꯇꯧꯏ꯫ ꯃꯗꯨꯗ ꯕꯤꯀꯤꯅ, "ꯏꯃꯥ, ꯆꯠꯈꯤꯅꯨ, ꯑꯩ ꯏꯊꯟꯇ ꯂꯩꯍꯧꯕꯗꯣ ꯌꯥꯝꯅ ꯀꯤ" ꯍꯥꯏꯗꯨꯅ ꯈꯥꯝꯃꯤ꯫ ꯑꯗꯨꯕꯨ ꯃꯃꯥ ꯁꯨꯅꯤꯇꯥꯅ, "ꯀꯩꯁꯨ ꯇꯧꯔꯣꯏꯗ, ꯏꯃꯥ ꯏꯆꯥꯒꯤ ꯍꯤꯗꯥꯛ ꯂꯩꯔꯨꯒꯦ" ꯍꯥꯏꯔꯝꯂꯒ ꯌꯨꯝꯗꯒꯤ ꯄꯔꯞ ꯄꯔꯞ ꯊꯣꯛꯈꯤ꯫ ꯑꯁꯨꯝꯅ ꯁꯨꯅꯤꯇꯥꯗꯨ ꯊꯣꯡꯒꯥꯜꯂꯣꯝꯗ ꯊꯣꯔꯛꯂꯒ ꯐꯥꯔꯃꯥꯁꯤꯔꯣꯝꯗ ꯆꯠꯅꯅꯕ ꯇꯧꯔꯤꯉꯩ ꯃꯥꯒꯤ ꯃꯈꯣꯡꯗꯣ ꯈꯨꯗꯤ ꯊꯤꯖꯤꯟꯈꯤ꯫ ꯑꯗꯨꯕꯨ ꯁꯨꯅꯤꯇꯥꯗꯤ ꯀꯔꯤꯁꯨ ꯈꯟꯊꯗꯅ ꯐꯥꯔꯃꯥꯁꯤ ꯇꯝꯅ ꯄꯔꯞ ꯄꯔꯞ ꯑꯗꯨꯝ ꯆꯠꯈ꯭ꯔꯦ꯫ ꯁꯣꯝꯗꯅ ꯕꯤꯀꯤꯗꯨ ꯃꯥꯒꯤ ꯀꯥꯒꯤ ꯐꯃꯨꯡꯗ ꯂꯣꯡꯅ ꯍꯤꯞꯇꯨꯅ ꯂꯩꯔꯤꯉꯩ ꯃꯥꯒꯤ ꯀꯥꯔꯣꯝꯗ ꯀꯅꯥꯅꯣ ꯑꯃ ꯗꯪ ꯗꯪ ꯂꯥꯛꯏ꯫ ꯃꯥꯗꯤ ꯃꯃꯥ ꯁꯨꯅꯤꯇꯥ ꯑꯣꯏꯔꯕꯣꯏ ꯈꯟꯗꯨꯅ, "ꯑꯦ, ꯑꯩꯈꯣꯏ ꯏꯃꯥꯁꯤ ꯌꯥꯝꯅ ꯊꯨꯅ ꯂꯥꯛꯏꯗ" ꯍꯥꯏꯅ ꯈꯟꯖꯔꯤ꯫ ꯑꯁꯨꯝꯅ ꯈꯜꯂꯤꯉꯩ ꯃꯥꯒꯤ ꯀꯥꯒꯤ ꯊꯣꯡꯖꯤꯟꯗ ꯀꯅꯥꯒꯨꯝꯕ ꯑꯃ ꯂꯦꯞꯄꯒꯤ ꯃꯃꯤ ꯇꯥꯈꯤ꯫ ꯃꯗꯨꯗ ꯕꯤꯀꯤꯅ, "ꯀꯅꯥꯅꯣ? ꯏꯃꯥ! ꯏꯃꯥ!" ꯍꯥꯏꯗꯨꯅ ꯀꯧꯏ꯫ ꯑꯗꯨꯕꯨ ꯀꯅꯥꯃꯛꯇ ꯈꯨꯝꯂꯛꯇꯦ꯫ ꯃꯁꯤꯗꯒꯤ ꯕꯤꯀꯤꯗꯨ ꯃꯀꯣꯛ ꯉꯥꯎꯔꯁꯨ ꯉꯥꯎꯅ ꯀꯅꯥꯅꯣ ꯌꯦꯡꯒꯦ ꯍꯥꯏꯗꯨꯅ ꯐꯃꯨꯡꯗꯒꯤ ꯍꯧꯒꯠꯅꯅꯕ ꯇꯧꯏ꯫ ꯑꯗꯨꯕꯨ ꯃꯀꯣꯛꯇꯨ ꯉꯥꯎꯃꯟꯕꯗꯨꯗ ꯍꯧꯒꯠꯄ ꯉꯝꯗ꯭ꯔꯦ꯫ ꯑꯁꯨꯝꯅ ꯂꯩꯔꯤꯉꯩ ꯃꯥꯅ ꯍꯧꯖꯤꯛ ꯎꯈꯤꯕ ꯊꯣꯡꯖꯤꯟꯗ ꯇꯥꯕ ꯃꯃꯤ ꯑꯗꯨꯒꯤ ꯃꯀꯣꯛ ꯑꯗꯣ ꯇꯞꯅ ꯇꯞꯅ ꯃꯇꯨꯡꯂꯣꯝꯗ ꯀꯦꯟꯈ꯭ꯔꯦ꯫ ꯍꯧꯖꯤꯛ ꯃꯀꯣꯛ ꯌꯥꯎꯗꯅ ꯃꯁꯥ ꯉꯥꯛꯇ ꯂꯦꯞꯇꯨꯅ ꯂꯩꯕꯒꯤ ꯃꯃꯤ ꯑꯣꯏꯅ ꯇꯥꯔꯤ꯫ ꯃꯗꯨ ꯎꯕꯗ ꯕꯤꯀꯤ ꯀꯤꯕꯒꯤ ꯄꯟꯗꯣꯝ ꯂꯣꯝꯂꯦ꯫ ꯑꯗꯨꯅ ꯀꯟꯅ ꯀꯟꯅ ꯂꯥꯎꯈꯤ꯫ ꯁꯣꯝꯗꯁꯨ ꯁꯨꯅꯤꯇꯥꯗꯨ ꯐꯥꯔꯃꯥꯁꯤ ꯌꯧꯗꯨꯅ ꯐꯥꯔꯃꯥꯁꯤꯒꯤ ꯅꯨꯄꯥ ꯑꯗꯨꯗ ꯀꯣꯛ ꯉꯥꯎꯕꯒꯤ ꯍꯤꯗꯥꯛ ꯑꯃꯠꯇ ꯄꯤꯌꯨ ꯍꯥꯏꯔꯤ꯫ ꯃꯗꯨꯗ ꯐꯥꯔꯃꯥꯁꯤꯒꯤ ꯅꯨꯄꯥ ꯑꯗꯨꯅ ꯆꯍꯤ ꯀꯌꯥꯒꯤ ꯃꯤꯅꯣ ꯍꯥꯏꯗꯨꯅ ꯍꯪꯉꯤ꯫ ꯁꯨꯅꯤꯇꯥꯅ 15, 16ꯃꯨꯛꯀꯤ ꯂꯦꯡꯒꯥꯅꯤ ꯍꯥꯏꯕꯗꯒꯤ ꯐꯥꯔꯃꯥꯁꯤ ꯑꯗꯨꯅ ꯍꯤꯗꯥꯛꯇꯣ ꯄꯤꯔꯛꯂꯤ꯫ ꯁꯨꯅꯤꯇꯥꯁꯨ ꯍꯤꯗꯥꯛꯀꯤ ꯁꯦꯟꯗꯣ ꯄꯔꯞ ꯄꯔꯞ ꯄꯤꯊꯣꯛꯂꯝꯂꯒ ꯃꯌꯨꯝꯂꯣꯝꯗ ꯄꯔꯞ ꯄꯔꯞ ꯂꯥꯛꯏ꯫ ꯑꯁꯨꯝꯅ ꯃꯍꯥꯛꯅ ꯂꯥꯛꯄꯗ ꯃꯥꯒꯤ ꯃꯄꯥꯝꯕꯣꯝꯗꯣ ꯌꯥꯝꯅ ꯆꯣꯡꯈꯤ꯫ ꯃꯁꯤꯗꯒꯤ ꯃꯍꯥꯛ ꯄꯥꯈꯠꯄ ꯑꯁꯨꯝ ꯑꯁꯨꯝ ꯍꯦꯜꯂꯛꯇꯨꯅ ꯃꯆꯤꯟꯗ "ꯏꯕꯨꯡꯉꯣ, ꯏꯕꯨꯡꯉꯣ" ꯍꯥꯏꯗꯨꯅ ꯁꯣꯟꯗꯨꯅ ꯃꯍꯥꯛ ꯆꯦꯟꯆꯠ ꯆꯠꯂꯤ꯫ ꯁꯣꯝꯗꯅ ꯕꯦꯀꯤꯗꯨ ꯀꯤꯕ ꯍꯦꯟꯃꯟꯗꯨꯅ ꯃꯃꯥꯏꯗꯨ ꯃꯈꯨꯠꯅ ꯈꯨꯝꯖꯤꯟꯗꯨꯅ "ꯏꯃꯥ, ꯏꯃꯥ" ꯍꯥꯏꯗꯨꯅ ꯀꯟꯅ ꯀꯟꯅ ꯂꯥꯎꯗꯨꯅ ꯀꯞꯂꯤ꯫ ꯑꯁꯨꯝꯅ ꯀꯞꯂꯤꯉꯩ ꯃꯥꯒꯤ ꯑꯀꯣꯏꯕꯗ ꯃꯤ ꯀꯣꯏꯆꯠ ꯆꯠꯄꯒꯤ ꯁꯥꯍꯨꯝ ꯐꯪꯈꯤ꯫ ꯃꯁꯤꯗꯒꯤ ꯕꯤꯀꯤꯅ "ꯆꯪꯂꯛꯀꯅꯨ, ꯆꯪꯂꯛꯀꯅꯨ" ꯍꯥꯏꯗꯨꯅ ꯃꯃꯥꯏꯗꯣ ꯐꯛꯂꯥꯡꯗ ꯂꯩꯁꯤꯟꯗꯨꯅ ꯃꯃꯤꯠ ꯀꯟꯅ ꯎꯏꯁꯤꯜꯂꯤ꯫ ꯃꯇꯝ ꯑꯗꯨꯗ ꯃꯥꯒꯤ ꯃꯇꯨꯡꯂꯣꯝꯗꯒꯤ "ꯏꯕꯨꯡꯉꯣ" ꯍꯥꯏꯗꯨꯅ ꯀꯧꯔꯛꯏ꯫ ꯃꯗꯨꯗ ꯕꯤꯀꯤꯅ ꯍꯔꯥꯎꯅ ꯃꯃꯥ ꯁꯨꯅꯤꯇꯥ ꯑꯣꯏꯔꯨꯕꯩ ꯈꯟꯗꯨꯅ ꯂꯩꯊꯣꯔꯛꯄꯗꯗꯤ ꯃꯀꯣꯛ ꯌꯥꯎꯗꯕꯤ ꯅꯨꯄꯤ ꯑꯃ ꯕꯤꯀꯤꯅ ꯂꯩꯔꯤꯕ ꯀꯥ ꯑꯗꯨꯒꯤ ꯊꯣꯡꯖꯤꯜꯂꯣꯝꯗꯒꯤ ꯈꯪꯆꯦꯟ ꯆꯦꯟꯁꯤꯜꯂꯛꯈꯤ꯫ ꯃꯗꯨꯗ ꯕꯤꯀꯤꯁꯨ ꯀꯟꯅ ꯂꯥꯎꯈꯤ꯫ ꯃꯥꯅ ꯑꯗꯨꯝꯅ ꯂꯥꯎꯕꯗꯨ ꯁꯨꯃꯥꯡ ꯌꯧꯁꯤꯜꯂꯛꯂꯕ ꯁꯨꯅꯤꯇꯥꯅ ꯇꯥꯔꯗꯨꯅ "ꯏꯕꯨꯡꯉꯣ, ꯏꯃꯥ ꯂꯥꯛꯑꯦ, ꯏꯃꯥ ꯂꯥꯛꯑꯦ" ꯍꯥꯏꯗꯨꯅ ꯕꯤꯀꯤꯒꯤ ꯀꯥ ꯇꯝꯅ ꯆꯦꯟꯁꯤꯜꯂꯛꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯖꯔꯦ꯫ ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫